ꯁꯥꯟꯇꯤ! ꯁꯥꯟꯇꯤ! ꯔꯣꯃꯥ, ꯎꯗ ꯀꯨꯏꯔꯦꯗ꯫ ꯀꯝꯗꯧꯔꯤ? ꯅꯨꯡꯉꯥꯏꯔꯤꯀꯣ? ꯈꯪꯗꯦꯗ, ꯄꯪꯂꯩ ꯂꯩꯔꯤ꯫ ꯀꯩꯅꯣ ꯏꯁꯨꯛ ꯁꯨꯛꯊꯔꯤꯗꯨꯕꯨ? ꯀꯩꯗꯧꯔꯒꯦ ꯅꯪꯕꯣ? ꯀꯩꯁꯨ ꯇꯧꯗꯦꯗ꯫ ꯍꯦꯔꯥ, ꯅꯃꯥꯏꯗꯨ ꯀꯩꯅꯣꯝꯃ ꯇꯧꯏꯗ꯫ ꯀꯨꯏꯅ ꯎꯅꯗꯕꯗꯨꯗ ꯇꯧꯕ ꯑꯣꯏꯔꯤꯅꯤꯗ꯫ ꯅꯪꯕꯨ ꯀꯝꯗꯧꯔꯤꯒꯦ? ꯑꯩꯕꯨꯗꯤ ꯅꯨꯡꯉꯥꯏꯔꯤꯌꯦ꯫ ꯑꯗꯣ ꯅꯣꯏ ꯗꯣꯛꯇꯔꯗꯨꯗ ꯑꯩꯁꯨ ꯍꯛꯆꯥꯡꯁꯤ ꯌꯦꯡꯕ ꯑꯃꯨꯛꯇ ꯂꯥꯛꯇꯥꯔꯤꯌꯦ꯫ ꯍꯩꯃꯥ, ꯀꯩꯅꯣ ꯅꯃꯤꯠꯇ ꯏꯔꯥ ꯆꯦꯜꯂꯤꯗꯨꯕꯨ? ꯀꯩꯗꯧꯔꯒꯦ ꯅꯪꯕꯣ? ꯔꯣꯃꯥ, ꯄꯨꯟꯁꯤ ꯍꯥꯏꯕꯗꯣ ꯑꯁꯤꯔꯥ? ꯑꯩ ꯄꯣꯊꯥꯐꯝ ꯈꯪꯗ꯭ꯔꯦ꯫ ꯑꯩ ꯍꯧꯖꯤꯛ ꯀꯔꯤ ꯑꯣꯏꯔꯤꯒꯦ ꯍꯥꯏꯕꯁꯦ ꯏꯊꯟꯇꯁꯨ ꯈꯪꯕ ꯉꯝꯗ꯭ꯔꯦ꯫ ꯀꯩꯅꯣ ꯅꯪꯅ ꯍꯥꯏꯔꯤꯗꯨꯕꯣ? ꯀꯩꯁꯨ ꯇꯧꯗꯦꯗꯥꯏꯅꯦ ꯅꯪꯕꯣ? ꯃꯗꯨꯗꯤ ꯋꯥꯍꯩꯅꯤꯗꯅ꯫ ꯁꯨꯝ ꯈꯟꯊꯔꯨꯔꯒ ꯑꯩ ꯁꯤꯈꯤꯕꯅ ꯑꯗꯨꯝ ꯐꯔꯅꯤ ꯅꯤꯡꯂꯦ꯫ ꯀꯩꯒꯤ? ꯃꯍꯥꯛꯀ ꯍꯤꯡꯃꯤꯟꯅꯕꯁꯦ ꯑꯩ ꯈꯥꯡꯐꯝ ꯈꯪꯗ꯭ꯔꯦ꯫ ꯑꯦ, ꯅꯁꯥꯅ ꯑꯗꯨꯛ ꯄꯥꯝꯖꯅ ꯏꯅꯥꯛ ꯈꯨꯟꯕꯗꯨꯒꯤꯁꯨ ꯃꯊꯛꯇ ꯃꯁꯛ ꯅꯥꯏꯕ ꯗꯣꯛꯇꯔ ꯑꯃꯒꯤ ꯅꯨꯄꯤ ꯑꯣꯏꯗꯨꯅ ꯂꯩꯔꯕꯤ ꯅꯪꯅꯕꯨ ꯀꯔꯤ ꯋꯥꯠꯂꯒꯦꯅꯦ? ꯃꯥꯅ ꯈꯥꯏꯅꯔꯁꯤꯒ ꯍꯥꯏꯔꯖꯥꯠꯂꯣ? ꯑꯩꯅ ꯇꯧꯔꯤꯁꯦ ꯀꯔꯤꯅꯣ ꯍꯥꯏꯕꯗꯣ ꯑꯩ ꯈꯪꯗ꯭ꯔꯦ꯫ ꯍꯧꯈꯤꯕ ꯄꯨꯟꯁꯤꯅ ꯑꯩꯕꯨ ꯅꯣꯛꯅꯔꯤ, ꯑꯗꯨꯒ ꯂꯥꯛꯀꯗꯧꯔꯤꯕꯁꯤꯅꯁꯨ ꯑꯩꯕꯨ ꯀꯥꯏꯔꯦꯝꯅꯒꯗꯕꯒꯤ ꯉꯥꯏꯔꯤ꯫ ꯁꯤꯗꯅꯦ ꯑꯩꯅ ꯁꯤꯈꯤꯕꯅ ꯐꯔꯅꯤ ꯅꯤꯡꯂꯤꯁꯦ꯫ ꯀꯩꯅꯣ ꯅꯪꯅ ꯍꯥꯏꯁꯤꯕꯣ? ꯑꯩꯒ ꯃꯥꯒ ꯂꯨꯍꯣꯡꯈꯤꯕꯗꯣ ꯑꯍꯜ ꯃꯁꯦꯟ ꯍꯥꯏꯅꯈꯤꯕꯅꯤ꯫ ꯑꯩꯁꯨ ꯑꯍꯜꯁꯤꯡꯅ ꯇꯨꯡꯒꯤ ꯐꯅꯕꯅꯤ, ꯃꯇꯤꯛ ꯆꯥꯕ ꯃꯤꯅꯤ ꯍꯥꯏꯕꯗꯨꯗ ꯍꯔꯥꯎꯅ ꯌꯥꯈꯤ꯫ ꯑꯗꯨꯕꯨꯗꯤ ꯏꯕꯦꯝꯃ, ꯅꯪ ꯅꯠꯇꯅ ꯀꯅꯥꯕꯨꯁꯨ ꯃꯤꯆꯤꯅ ꯐꯥꯎꯕ ꯍꯟꯅ ꯌꯦꯡꯖꯈꯤꯗ꯭ꯔꯕ ꯇꯔꯨꯟꯕꯨ ꯀꯔꯤꯁꯨ ꯑꯣꯏꯗꯅ ꯈꯟꯈ꯭ꯔꯤꯕꯗꯨꯅꯤꯗꯅ꯫ ꯑꯆꯨꯝꯕꯅꯤ꯫ ꯃꯥꯅ ꯑꯩꯕꯨ ꯀꯌꯥꯝ ꯅꯨꯡꯁꯤꯖꯕ, ꯀꯌꯥꯝ ꯅꯤꯡꯖꯩ ꯍꯥꯏꯕ ꯈꯪꯅ ꯈꯪꯅ ꯑꯍꯦꯟꯕ ꯄꯥꯝꯕꯗꯒꯤ ꯑꯩꯅ ꯀꯥꯎꯊꯣꯛꯈꯤ꯫ ꯃꯥꯅ ꯋꯥꯈꯤꯕꯒ ꯍꯥꯏꯔꯒꯗꯤ ꯁꯥꯟꯇꯤ, ꯅꯪ ꯅꯨꯡꯉꯥꯏꯈꯛ ꯉꯝꯃꯣꯏꯕꯨ꯫ ꯉꯝꯗ꯭ꯔꯤ꯫ ꯃꯥꯒꯤ ꯋꯥꯍꯩꯁꯤꯡ ꯇꯠꯇꯅ ꯅꯤꯡꯁꯤꯡꯂꯛꯂꯦ꯫ ꯑꯁꯦꯡꯕꯅꯤ ꯔꯣꯃꯥ, ꯃꯥꯅ ꯍꯥꯏꯈꯤꯕꯒ ꯑꯩꯅ ꯑꯣꯏꯔꯛꯂꯤꯕꯁꯤꯒ ꯅꯨꯄꯤ ꯍꯥꯏꯕꯁꯦ ꯑꯗꯨꯛꯀꯤ ꯃꯇꯤꯛ ꯄꯨꯛꯆꯦꯜ ꯄꯤꯛꯄꯣꯏ ꯈꯜꯂꯦ꯫ ꯃꯗꯨꯗꯤꯅꯦ, ꯅꯨꯄꯤ ꯅꯨꯄꯤꯒꯤ ꯃꯈꯥ ꯄꯣꯟꯕꯅꯤ꯫ ꯑꯗꯨꯕꯨ ꯑꯩꯒꯨꯝꯕꯤ ꯑꯃꯒꯤꯗꯤ ꯄꯨꯛꯆꯦꯜ ꯄꯤꯛꯂꯦꯗꯅ꯫ ꯑꯗꯣ ꯀꯩ ꯀꯩꯕꯨ ꯇꯧꯅꯔꯒꯦꯅꯦ? ꯆꯨꯝꯅ ꯁꯥꯎꯅꯕꯒꯗꯤ ꯅꯠꯇꯦꯀꯣ? ꯑꯣꯏꯅꯕꯗꯤ ꯑꯣꯏꯔꯝꯂꯣꯏꯗ꯭ꯔꯣꯕ, ꯅꯇꯧ ꯌꯦꯡꯒꯦꯗꯅ? ꯅꯠꯇꯦ, ꯈꯥꯏꯅꯔꯁꯤ ꯍꯦꯛꯇ ꯍꯥꯏꯔꯦ꯫ ꯑꯩꯁꯨ ꯄꯨꯛꯆꯦꯜ ꯌꯦꯡꯕ ꯑꯣꯏꯔꯝꯕꯁꯨ ꯌꯥꯏ ꯍꯥꯏꯗꯨꯅ ꯈꯥꯡꯕꯅꯤ꯫ ꯑꯗꯨꯕꯨ ꯐꯥꯒꯤ ꯅꯠꯇ꯭ꯔꯦ꯫ ꯀꯨꯏꯔꯦ ꯃꯥꯒ ꯑꯩꯒ ꯄꯨꯛꯆꯦꯜ ꯇꯤꯟꯅꯗꯕ꯫ ꯌꯨꯝꯗ ꯍꯦꯛ ꯍꯜꯂꯛꯄꯒ꯫ ꯅꯪ ꯂꯩꯔꯝꯃꯤꯗꯅ꯫ ꯍꯥ? ꯅꯪ ꯑꯗꯨꯝ ꯂꯩꯔꯝꯃꯦꯕ꯫ ꯅꯪꯕꯨ ꯑꯩꯅ ꯍꯥꯏꯕꯁꯤ ꯀꯔꯤꯝꯇ ꯇꯥꯗ꯭ꯔꯖꯥꯠꯂꯣ? ꯅꯅꯥꯗꯨꯕꯨ ꯂꯩꯇꯦꯡꯒꯤꯔꯣ? ꯅꯅꯥ ꯄꯪꯕꯩꯃꯤ ꯅꯪꯕꯣ? ꯅꯪꯅ ꯅꯃꯥꯏ ꯑꯗꯨꯛ ꯌꯥꯝ ꯀꯜꯂꯤꯕ ꯏꯀꯥꯏ ꯈꯪꯗ꯭ꯔꯤꯁꯤ ꯀꯔꯤꯒꯤꯅꯣ? ꯍꯥ? ꯑꯩꯅ ꯆꯠꯂꯣ ꯍꯥꯏꯔꯤꯁꯤ ꯀꯌꯥꯝꯗꯤ ꯀꯨꯏꯔꯦ? ꯆꯠꯂꯣ! ꯆꯠꯈ꯭ꯔꯣ ꯍꯥꯏꯔꯗꯤ ꯀꯣꯛ ꯆꯠꯈꯤ ꯌꯥꯗ꯭ꯔꯣ ꯅꯪꯕꯨ? ꯀꯗꯥꯏꯗ ꯆꯠꯇꯣꯏꯅꯣ? ꯅꯌꯨꯝꯗ꯫ ꯅꯌꯨꯝꯗ꯫ ꯀꯔꯤꯒꯤ? ꯍꯦ, ꯃꯗꯨ ꯍꯪꯐꯝ ꯊꯣꯛꯇꯦ꯫ ꯈꯪꯐꯝꯁꯨ ꯊꯣꯛꯇꯦ꯫ ꯃꯔꯝ ꯂꯩꯇꯅꯗꯤ ꯑꯩꯁꯨ ꯆꯠꯐꯝ ꯊꯣꯛꯇꯦ꯫ ꯍꯦ, ꯆꯠꯂꯣ ꯍꯥꯏꯔꯗꯤꯅꯦ, ꯃꯔꯝ ꯑꯃ ꯑꯗꯨꯃꯛ ꯂꯩꯔꯝꯃꯗꯝꯅꯤ, ꯈꯪꯉꯕ꯭ꯔꯥ? ꯆꯠꯈ꯭ꯔꯣ, ꯆꯠꯈ꯭ꯔꯣ, ꯅꯌꯨꯝꯗ ꯆꯠꯈ꯭ꯔꯣ꯫ ꯁꯨꯡꯆꯠ ꯆꯠꯂꯣꯏ꯫ ꯀꯔꯤꯒꯤ? ꯀꯩꯗꯧꯕꯩ ꯆꯠꯂꯣꯏꯗꯣꯏꯅꯣ? ꯀꯔꯤꯒꯤ ꯆꯠꯀꯗꯧꯔꯤꯕꯅꯣ? ꯑꯩ ꯅꯉꯣꯟꯗ ꯀꯔꯤ ꯀꯥꯏꯈ꯭ꯔꯕꯒꯦ? ꯍꯦ, ꯀꯔꯤ ꯂꯥꯟꯈ꯭ꯔꯒꯦ? ꯌꯥꯝ ꯀꯥꯏꯈ꯭ꯔꯦ, ꯌꯥꯝ ꯂꯥꯟꯈ꯭ꯔꯖꯥꯠꯅꯤ꯫ ꯑꯗꯨꯅꯅꯦ ꯑꯩꯅ ꯅꯪ ꯆꯠꯂꯣꯅ ꯍꯥꯏꯔꯤꯁꯦ꯫ ꯆꯠꯈ꯭ꯔꯣ, ꯆꯠꯂꯣ꯫ ꯑꯗꯨꯕꯨ ꯑꯩ ꯅꯍꯥꯛꯀꯤ ꯂꯣꯏꯅꯕꯤꯅꯤ꯫ ꯏꯔꯥꯟ ꯀꯌꯥ ꯂꯩꯔꯕꯁꯨ꯫ ꯑꯩꯁꯨ ꯈꯪꯉꯤꯅꯦ꯫ ꯑꯍꯟꯁꯤꯡꯒꯤ ꯃꯥꯏ ꯉꯥꯛꯅꯔꯦꯗꯅ꯫ ꯑꯗꯨꯅ ꯍꯧꯖꯤꯛꯇꯤ ꯑꯍꯟꯁꯤꯡꯒꯤ ꯃꯇꯥꯡ ꯂꯣꯏꯈ꯭ꯔꯕꯅꯤꯅ ꯏꯁꯥꯒꯤ ꯑꯅꯤꯡꯕ ꯑꯄꯥꯝꯕ ꯑꯃꯨꯛ ꯄꯥꯡꯊꯣꯛꯄ ꯇꯥꯔꯦꯗꯅ꯫ ꯃꯗꯨꯕꯨ ꯆꯠꯅꯕ ꯌꯥꯒꯗ꯭ꯔꯥ? ꯑꯗꯨꯗꯤ ꯅꯪꯒꯤ ꯅꯊꯧ ꯅꯠꯇꯦ꯫ ꯅꯪꯒꯤꯗꯤ ꯆꯠꯈꯤꯕ ꯍꯥꯏꯕꯗꯨ ꯅꯊꯧꯅꯤ꯫ ꯆꯠꯇꯕ ꯌꯥꯗꯦ ꯍꯥꯏꯔꯕꯗꯤ ꯅꯍꯥꯛꯅ ꯊꯤꯟꯒꯗꯕꯅꯤ꯫ ꯀꯔꯤꯒꯤ ꯊꯤꯟꯗꯣꯏꯕ? ꯍꯥ? ꯅꯁꯥꯅ ꯌꯥꯅ ꯑꯍꯟꯁꯤꯡꯒꯤ ꯌꯥꯊꯪ ꯉꯥꯛꯇꯨꯅ ꯂꯥꯛꯈꯤꯕꯅꯤ꯫ ꯅꯈꯣꯡ ꯊꯣꯡꯅ ꯆꯠꯈꯤꯕ ꯇꯥꯕ꯫ ꯈꯪꯉꯕ꯭ꯔꯥ? ꯉꯥꯏꯈꯣꯅꯦ, ꯅꯪꯅ ꯇꯧꯔꯤꯁꯤꯕꯨ ꯀꯩꯅꯣ? ꯍꯥ? ꯆꯠꯂꯝꯃꯗ꯭ꯔꯥ ꯍꯥꯏꯅ ꯅꯤꯡꯉꯤ, ꯆꯠꯂꯝꯗꯦ꯫ ꯆꯠꯂꯝꯃꯗ꯭ꯔꯥ ꯅꯤꯡꯉꯤ, ꯆꯠꯂꯝꯗꯦ꯫ ꯅꯪꯕꯨ ꯃꯤꯔꯣ? ꯃꯤꯁꯦ ꯏꯀꯥꯏꯕ ꯈꯪꯃꯟꯗ꯭ꯔꯗꯤꯅꯦ, ꯑꯐꯕ ꯑꯣꯏꯔꯣꯏꯍꯦ꯫ ꯏꯀꯥꯏꯕ ꯈꯪꯗ꯭ꯔꯤꯕꯁꯤꯕꯣ ꯑꯩꯔ ꯀꯅꯥꯅꯣ? ꯌꯨꯝꯕꯥꯟꯃꯤꯟꯅꯔꯤꯕ ꯅꯨꯄꯤꯕꯨ ꯃꯔꯝꯁꯨ ꯂꯩꯇꯅ ꯆꯠꯂꯣ ꯆꯠꯂꯣ ꯏꯟꯗꯅ ꯇꯥꯟꯕꯁꯤꯕꯨ ꯀꯅꯥꯅ ꯇꯧꯅꯕꯒꯦ? ꯅꯪ ꯃꯈꯥ ꯌꯥꯝ ꯇꯥꯗꯧꯔꯤꯕꯣ? ꯍꯦ, ꯅꯪꯉꯣꯟꯗꯒꯤ ꯍꯦꯟꯕ ꯅꯨꯄꯤ, ꯑꯄꯥꯝꯕ ꯅꯨꯄꯤꯗꯣ ꯍꯧꯖꯤꯛꯃꯛ ꯂꯥꯛꯀꯗꯒꯤ ꯃꯈꯣꯡ ꯊꯥꯡꯒꯠꯇꯨꯅ ꯂꯩꯔꯝꯃꯤ꯫ ꯈꯪꯕ꯭ꯔꯥ? ꯅꯪ ꯂꯩꯗꯅꯅꯦ ꯂꯥꯛꯇ꯭ꯔꯕ, ꯂꯥꯛꯇ꯭ꯔꯕ꯫ ꯑꯗꯨꯒꯤꯗꯤ ꯑꯩ ꯂꯩꯔꯕꯁꯨ ꯀꯔꯤ ꯀꯥꯏꯕꯒꯦ? ꯑꯗꯨꯝ ꯄꯨꯕꯤꯔꯛꯎ꯫ ꯂꯩꯃꯤꯟꯅꯔꯒ ꯂꯣꯏꯔꯦꯗꯅ꯫ ꯃꯗꯨ ꯑꯩ ꯄꯥꯝꯗꯦ, ꯑꯩ ꯄꯥꯝꯗꯦꯀꯣ꯫ ꯄꯨꯛꯆꯦꯜ ꯌꯥꯝ ꯆꯥꯎꯕꯤ ꯁꯥꯔꯛꯀꯅꯨ꯫ ꯑꯁ, ꯑꯩ ꯑꯥꯗ ꯁꯨꯝ ꯂꯩꯔꯝꯕꯅꯕꯨ ꯐꯔꯝꯖꯥꯠꯅꯤꯗ꯫ ꯆꯠꯂꯝꯃꯅꯤꯅ ꯂꯥꯛꯄꯅꯤ ꯑꯗꯨꯒ꯫ ꯑꯩ ꯆꯠꯂꯒꯦꯀꯣ꯫ ꯍꯟꯗꯛ ꯍꯜꯂꯛꯄꯗ ꯂꯩꯔꯝꯃꯗꯤ ꯅꯪ ꯑꯩꯕꯨ ꯐꯠꯇꯦ ꯍꯥꯏꯅꯨꯀꯣ ꯅꯪ꯫ ꯑꯁꯨꯝꯅ ꯑꯩꯕꯨ ꯆꯠꯂꯣ ꯍꯥꯏꯅ ꯇꯥꯟꯕ, ꯑꯩꯕꯨ ꯍꯦꯛ ꯎꯕꯗ ꯏꯃꯨꯡꯗ ꯆꯪꯂꯝꯗꯅ ꯍꯦꯛꯇ ꯆꯠꯈꯤꯕ, ꯑꯗꯨꯒ ꯅꯤꯅꯤ ꯍꯨꯝꯅꯤ, ꯍꯞꯇꯥ ꯑꯃ ꯑꯅꯤ ꯍꯦꯛꯇ ꯍꯜꯂꯛꯇꯕ꯫ ꯈꯪꯗꯦꯗ ꯔꯣꯃꯥ, ꯑꯩꯅ ꯄꯥꯏꯕ ꯄꯣꯠ ꯐꯥꯎꯕ ꯁꯣꯛꯇ꯭ꯔꯦ꯫ ꯑꯗꯨꯗꯤ ꯀꯔꯤꯒꯤꯅꯣ? ꯅꯠꯇꯦ, ꯃꯈꯣꯏꯒꯤ ꯁꯦꯝꯖꯤꯟꯕꯤ ꯀꯥꯏꯗꯣ ꯇꯧꯈ꯭ꯔꯖꯥꯠꯂꯥ ꯍꯥꯏꯃꯤ? ꯑꯗꯨꯃꯛ ꯑꯩꯁꯨ ꯈꯜꯂꯕꯅꯤ꯫ ꯈꯪꯗꯦꯗ ꯔꯣꯃꯥ, ꯑꯩꯅ ꯃꯤꯒꯤ ꯃꯀꯥꯗ ꯌꯦꯠꯂꯨꯕ ꯍꯥꯏꯕꯗꯣ ꯇꯥꯔ ꯃꯥꯜꯂꯦ꯫ ꯑꯗꯨꯕꯨ ꯐꯅ ꯅꯨꯡꯁꯤꯅꯗꯨꯅꯁꯨ ꯅꯨꯄꯤ ꯂꯩꯔꯕ ꯅꯨꯄꯥꯅꯦꯗꯤ ꯅꯨꯄꯤꯗꯨꯁꯨ ꯈꯔ ꯍꯟꯕ ꯐꯩꯗꯅ꯫ ꯑꯁ, ꯉꯝꯕꯨ ꯉꯝꯃꯤꯅꯦ꯫ ꯅꯨꯡꯁꯤꯅꯔꯝꯃꯤ ꯍꯥꯏꯗꯨꯅꯕꯨ ꯃꯤꯒꯤ ꯏꯃꯨꯡ ꯊꯨꯒꯥꯏꯒꯦ ꯍꯥꯏꯔꯤꯗꯨꯕꯨ꯫ ꯑꯁ, ꯅꯨꯄꯤꯗꯨ ꯅꯥꯇꯩ ꯀꯌꯥ ꯆꯥꯔꯝꯃꯣꯏꯕꯨ, ꯁꯥꯟꯇꯤ꯫ ꯀꯅꯥꯅ ꯈꯪꯅꯤ? ꯃꯤ ꯃꯤꯒꯤ ꯑꯅꯤꯡꯕꯅꯤꯗꯅ꯫ ꯃꯗꯨ ꯌꯥꯕ ꯍꯧꯅꯗꯦ꯫ ꯁꯃꯥꯖꯗ ꯍꯤꯡꯂꯤꯕ ꯃꯤꯅꯅꯦ, ꯆꯠꯅꯕꯤꯒꯤ ꯋꯥꯡꯃ ꯂꯥꯟꯕ ꯐꯠꯇꯤꯌꯦ꯫ ꯃꯥꯏꯗꯨꯗꯤ ꯌꯥꯝꯅ ꯎꯁꯤꯠꯇꯕꯩ ꯋꯥꯅꯤ꯫ ꯂꯝ ꯍꯦꯟꯖꯤꯜꯂꯛꯂꯕꯗꯤꯅꯦ, ꯋꯥꯌꯦꯟ ꯁꯪꯗ ꯆꯦ ꯊꯥꯁꯤ꯫ ꯀꯔꯤꯕꯨ ꯀꯥꯟꯅꯒꯅꯣꯗ, ꯔꯣꯃꯥ? ꯄꯨꯛꯆꯦꯜ ꯂꯦꯞꯇ꯭ꯔꯕꯗꯤ ꯈꯣꯡꯒꯣꯏꯅꯒꯗꯕꯅꯤꯅꯦ, ꯏꯕꯦꯝꯃ꯫ ꯅꯨꯄꯤ ꯑꯩꯈꯣꯏꯕꯨ ꯅꯨꯄꯥꯅ ꯁꯤꯖꯤꯟꯅꯅꯤꯡꯕ ꯃꯑꯣꯡꯗ ꯍꯦꯛꯇ ꯁꯤꯖꯤꯟꯅꯕ ꯌꯥꯕ꯭ꯔꯣ? ꯅꯨꯄꯤꯁꯨ ꯃꯤꯅꯤꯅꯦ ꯀꯩꯅꯣ꯫ ꯑꯗꯨꯕꯨ ꯔꯣꯃꯥ, ꯅꯨꯄꯤꯒꯤ ꯍꯛꯀ ꯅꯨꯄꯥꯒꯤ ꯍꯛꯀ ꯃꯥꯟꯅꯗꯕꯁꯤꯗ꯫ ꯑꯣ, ꯅꯪꯒꯤꯗꯨꯗꯤꯅꯦ, ꯈꯨꯅꯨꯡꯒꯤꯅꯦ, ꯃꯤꯅ ꯐꯥꯎꯕ ꯈꯟꯅꯗ꯭ꯔꯕꯅꯤ, ꯏꯕꯦꯝꯃ꯫ ꯊꯥꯏꯅꯒꯤ ꯅꯨꯄꯤꯒꯤ ꯀꯣꯛꯊꯛꯇ ꯅꯨꯄꯥꯅ ꯅꯦꯠꯂꯒ ꯁꯤꯖꯤꯟꯅꯕ ꯌꯥꯅꯅꯕ ꯁꯦꯝꯖꯤꯟꯈꯤꯕ ꯆꯠꯅꯕꯤꯗꯣ ꯍꯧꯖꯤꯛꯇꯤ ꯆꯠꯅꯗ꯭ꯔꯦ꯫ ꯅꯨꯄꯥ ꯅꯨꯄꯤ ꯑꯥꯏꯟꯒꯤ ꯃꯤꯠꯌꯦꯡꯗꯗꯤ ꯆꯞ ꯃꯥꯟꯅꯩ꯫ ꯃꯤ ꯑꯩꯈꯣꯏ ꯈꯛꯇ ꯅꯠꯇꯤꯌꯦ, ꯑꯥꯏꯟꯒꯤ ꯃꯃꯥꯡꯗꯗꯤꯅꯦ, ꯄꯨꯝꯅꯃꯛ ꯑꯃꯠꯇꯅꯤ꯫ ꯑꯁ, ꯑꯁꯨꯛ ꯆꯥꯎꯈꯠꯂꯕ ꯃꯇꯝꯁꯤꯗ ꯅꯨꯄꯤꯅ ꯅꯨꯄꯥꯒꯤ ꯈꯣꯡꯎꯞ ꯃꯈꯥꯗ ꯍꯤꯡꯒꯗꯕꯅꯤ ꯍꯥꯏꯕ ꯋꯥꯈꯜꯂꯣꯟꯗꯨꯗꯤꯅꯦ, ꯅꯨꯄꯥꯁꯤꯡꯒꯤ ꯀꯣꯛꯇꯒꯤ ꯃꯥꯡꯍꯟꯈ꯭ꯔꯗꯕꯅꯦ, ꯏꯕꯦꯝꯃ꯫ ꯇꯣꯛꯂꯁꯤ, ꯇꯣꯛꯂꯁꯤ, ꯑꯩ ꯈꯥꯡꯕ ꯋꯥꯔꯦ꯫ ꯑꯗꯣ, ꯔꯣꯃꯥ, ꯇꯔꯨꯟꯗꯨꯕꯨ ꯀꯝꯗꯧꯔꯤꯒꯦꯗꯤ ꯈꯪꯗꯦꯀꯣ꯫ ꯅꯪꯕꯨ ꯃꯥꯒꯤ ꯃꯔꯝꯗꯒꯁꯨ ꯈꯪꯅꯤꯡꯉꯤꯕ꯭ꯔꯥꯅꯦ? ꯈꯪꯅꯤꯡꯉꯤ, ꯌꯥꯝ ꯈꯪꯅꯤꯡꯉꯤ꯫ ꯑꯗꯨꯕꯨ ꯅꯪꯅ ꯃꯃꯤꯡꯒ ꯄꯟꯕꯗꯨꯗꯤ ꯄꯛꯆꯗꯦꯕꯨ꯫ ꯀꯔꯤꯅ ꯑꯩꯕꯨ ꯅꯨꯡꯁꯤꯅꯔꯤꯉꯩꯗꯗꯤ ꯃꯃꯥꯡꯗ ꯐꯥꯎꯕ ꯇꯨꯕꯠ ꯆꯠꯄ ꯉꯝꯈꯤꯗꯕꯗꯣ? ꯑꯗꯨꯕꯨ ꯃꯇꯝꯅ ꯃꯥꯒꯤ ꯃꯃꯤꯡ ꯏꯆꯤꯟꯁꯤꯅ ꯄꯟꯅꯕꯒꯤ ꯊꯧꯅꯥꯗꯣ ꯑꯩꯉꯣꯟꯗ ꯄꯤꯔꯦ꯫ ꯑꯋꯣꯏꯕꯅꯤ, ꯃꯥꯕꯨ ꯀꯔꯝ ꯇꯧꯈ꯭ꯔꯒꯦ? ꯀꯔꯤꯃꯠꯇ ꯈꯪꯈꯤꯗ꯭ꯔꯕꯔꯥ, ꯔꯣꯃꯥ? ꯈꯪꯗꯦ꯫ ꯑꯗꯨ ꯁꯥꯟꯇꯤ, ꯄꯨꯟꯁꯤ ꯍꯥꯏꯕꯁꯦ ꯑꯃꯨꯛ ꯀꯥꯕ, ꯑꯃꯨꯛ ꯀꯨꯝꯕ ꯍꯥꯏꯗꯨꯅꯤ꯫ ꯏꯁꯤꯡꯒꯤ ꯏꯊꯛꯀꯨꯝꯕꯅꯤ꯫ ꯑꯩꯗꯅ ꯐꯔꯅꯤ ꯍꯥꯏꯕꯁꯨ ꯌꯥꯗꯦ, ꯑꯩꯗꯅ ꯋꯥꯔꯦ ꯈꯟꯕꯁꯨ ꯂꯥꯟꯒꯅꯤ꯫ ꯑꯋꯥ ꯑꯅꯥ, ꯅꯨꯡꯉꯥꯏ ꯌꯥꯏꯐ ꯍꯥꯏꯕꯁꯦ ꯀꯅꯥꯃꯠꯇꯒꯤ ꯑꯇꯗꯥꯏꯗꯤ ꯅꯠꯇꯕ ꯖꯥꯠꯅꯤ꯫ ꯔꯣꯃꯥ꯫ ꯇꯔꯨꯟꯗꯣ ꯍꯧꯖꯤꯛꯇꯤ ꯐꯤꯕꯝ ꯌꯥꯝꯅ ꯐꯔꯦꯌꯦ꯫ ꯑꯣ꯫ ꯅꯣꯡꯃ ꯂꯝꯕꯤꯗ ꯊꯦꯡꯅꯩꯌꯦ꯫ ꯅꯪꯒꯤ ꯃꯔꯝꯗ ꯄꯦꯟꯗꯕ ꯀꯌꯥꯁꯨ ꯍꯥꯏꯔꯝꯃꯤ꯫ ꯍꯥ, ꯀꯔꯤ ꯍꯥꯏꯅ? ꯔꯣꯃꯥ, ꯑꯩꯅ ꯁꯦꯜ ꯊꯣꯛꯇꯕꯅ ꯃꯇꯤꯛ ꯆꯥꯗꯕ ꯍꯥꯏꯕꯗꯣ ꯑꯣꯏꯈꯤꯕꯗꯒꯤ ꯁꯥꯟꯇꯤꯒꯤ ꯂꯨꯍꯣꯡꯕꯗ ꯑꯩꯅ ꯃꯥꯒꯤꯗꯃꯛꯇꯅꯤ ꯍꯥꯏꯗꯨꯅ ꯈꯨꯗꯣꯜ ꯑꯃꯠꯇꯁꯨ ꯄꯤꯕ ꯉꯝꯍꯧꯗ꯭ꯔꯦ꯫ ꯃꯗꯨꯒꯤꯗꯃꯛꯇ ꯑꯩ ꯉꯁꯤ ꯐꯥꯎꯕ ꯅꯨꯡꯉꯥꯏꯇ꯭ꯔꯤ, ꯔꯣꯃꯥ꯫ ꯑꯗꯨꯕꯨꯅꯦ, ꯀꯔꯤꯒꯨꯝꯕꯗ ꯃꯥꯒꯤ ꯃꯆꯥ ꯐꯪꯂꯛꯄ ꯃꯇꯝꯗꯗꯤ ꯑꯩꯅ ꯃꯁꯛ ꯊꯣꯛꯄ ꯈꯨꯗꯣꯜ ꯑꯃꯗꯤ ꯁꯣꯏꯗꯅ ꯄꯤꯕ ꯉꯝꯂꯒꯅꯤ꯫ ꯑꯩꯒꯤ ꯏꯆꯥ꯫ ꯁꯥꯟꯇꯤ, ꯅꯪꯅꯗꯤ ꯑꯩꯕꯨ ꯂꯥꯟꯅ ꯈꯜꯂꯝꯕꯁꯨ ꯌꯥꯏ, ꯑꯗꯨꯕꯨ ꯑꯁꯦꯡꯕꯗꯨꯇꯅꯤ ꯑꯩꯅ ꯍꯥꯏꯔꯤꯕꯁꯤꯗꯤ꯫ ꯀꯔꯤꯕꯨꯅꯣ? ꯑꯩꯈꯣꯏ ꯑꯅꯤ ꯍꯤꯡꯃꯤꯟꯅꯒꯦ ꯅꯤꯡꯂꯕꯗꯤ ꯍꯧꯖꯤꯛꯇꯒꯤ ꯄꯨꯟꯅ ꯍꯤꯡꯃꯤꯟꯅꯔꯁꯤ꯫ ꯑꯗꯨꯕꯨ ꯁꯦꯟ ꯊꯣꯛꯄ ꯊꯕꯛꯁꯨ ꯇꯧꯗꯅ ꯀꯔꯤ ꯆꯥꯔꯒ ꯂꯩꯒꯗꯒꯦ? ꯑꯗꯨ ꯌꯧꯅ ꯍꯤꯡꯕꯕꯨ ꯀꯤꯔꯗꯤ ꯀꯝꯗꯧꯅꯤ? ꯑꯩꯅ ꯍꯥꯏꯕꯗꯤ, ꯍꯤꯡꯃꯤꯟꯅꯁꯤ ꯍꯥꯏꯕꯒꯤꯗꯃꯛ ꯅꯪ ꯑꯩ ꯋꯥꯈꯜ ꯃꯥꯟꯅꯗꯨꯅ ꯅꯨꯡꯁꯤꯅꯔꯤ꯫ ꯑꯗꯨꯅ ꯄꯨꯟꯅ ꯍꯤꯡꯃꯤꯟꯅꯔꯁꯤ ꯍꯥꯏꯕꯒꯤ ꯋꯥꯅꯤ꯫ ꯁꯦꯟ ꯊꯣꯛꯇ꯭ꯔꯗꯤ ꯌꯥꯝ ꯋꯥꯒꯅꯤꯗ꯫ ꯆꯨꯝꯃꯤ, ꯆꯨꯝꯃꯤ꯫ ꯃꯗꯨꯃꯛ ꯃꯇꯝꯁꯤꯒꯤ ꯆꯞ ꯆꯥꯕ ꯋꯥꯈꯜꯅꯤ꯫ ꯐꯔꯦꯅꯦ, ꯅꯪꯅ ꯄꯥꯝꯗ꯭ꯔꯒꯅ ꯑꯁꯦꯡꯕꯗꯣ ꯍꯥꯏꯔꯣ꯫ ꯑꯩꯅ ꯁꯦꯜ ꯊꯣꯛꯄ ꯉꯥꯏꯈꯤꯕ ꯇꯥꯔꯤꯕ꯭ꯔꯣ ꯅꯪꯕꯨ? ꯇꯥꯔꯦꯗꯅ꯫ ꯍꯅꯨꯔꯕꯁꯨ ꯅꯪꯅ ꯃꯇꯤꯛ ꯆꯥꯕ ꯉꯥꯏꯕ ꯇꯥꯕꯅꯦ꯫ ꯃꯗꯨꯕꯨ ꯉꯝꯂꯗꯤ ꯐꯩꯗ꯫ ꯑꯗꯣ ꯃꯇꯤꯛ ꯆꯥꯕ ꯉꯝꯈꯤꯗ꯭ꯔꯕꯗꯤ ꯀꯝꯗꯧꯕ? ꯑꯗꯨꯗꯤ ꯇꯣꯛꯑꯦꯗꯅ꯫ ꯍꯥ? ꯋꯥꯍꯩꯗꯨꯃꯛꯅ, ꯅꯪꯒꯤ ꯋꯥꯍꯩꯗꯨꯅ ꯅꯪꯅ ꯑꯩꯕꯨ ꯅꯨꯡꯁꯤ ꯍꯥꯏꯕꯁꯤ ꯑꯔꯦꯝꯕ ꯇꯥꯍꯜꯂꯦ, ꯁꯥꯟꯇꯤ꯫ ꯑꯩꯗꯤ ꯁꯨꯞꯅꯇꯒꯤ ꯄꯨꯛꯆꯦꯜ ꯇꯤꯡꯅ ꯋꯥꯈꯜ ꯃꯥꯟꯅꯅ ꯍꯤꯡꯃꯤꯟꯅꯕꯗꯨ ꯑꯗꯨꯇꯅꯤ ꯄꯥꯝꯖꯔꯨꯕ꯫ ꯑꯗꯣ ꯁꯥꯟꯇꯤ, ꯑꯩꯒꯤ ꯄꯨꯟꯁꯤꯗꯗꯤ ꯅꯨꯄꯤ ꯍꯥꯏꯕꯁꯦ ꯃꯔꯝ ꯑꯅꯤꯈꯛꯅ ꯌꯨꯝꯐꯝ ꯑꯣꯏꯔꯒ ꯍꯤꯡꯕꯗ ꯇꯉꯥꯏ ꯐꯗꯦ ꯍꯥꯏꯅ ꯈꯜꯂꯤ꯫ ꯀꯃꯥꯏꯅ? ꯑꯍꯥꯟꯕꯅ ꯃꯣꯡꯐꯝ ꯐꯥꯎꯕꯒꯤ ꯈꯣꯡꯆꯠꯁꯤꯗ ꯑꯋꯥꯕ ꯈꯨꯗꯣꯡꯊꯤꯕ ꯀꯌꯥ ꯇꯥꯊꯣꯛ ꯇꯥꯁꯤꯟ ꯇꯧꯅꯕ, ꯃꯗꯨꯒꯤ ꯃꯍꯩꯅ ꯋꯥꯔꯦ ꯋꯥꯃꯤꯟꯅꯕ, ꯅꯨꯡꯉꯥꯏꯔꯦ ꯅꯨꯡꯉꯥꯏꯃꯤꯟꯅꯕ, ꯑꯃꯠꯇ ꯉꯥꯏꯔꯕ ꯈꯣꯡꯕꯨꯅꯤ꯫ ꯑꯗꯨꯒꯅꯦ, ꯑꯅꯤꯁꯨꯕꯗꯨꯅ ꯃꯤꯑꯣꯏꯕꯒꯤ ꯁꯃꯥꯖ ꯑꯁꯤꯗ ꯑꯩꯒꯤ ꯀꯥꯡꯈꯨꯜꯁꯤ ꯃꯨꯠꯈꯤꯗꯅꯕ ꯑꯩꯒꯤ ꯇꯨꯡꯒꯤ ꯏꯒꯤ ꯆꯥꯔꯥ ꯁꯨꯞꯅꯒꯤ ꯏꯆꯥꯒꯤꯗꯃꯛ꯫ ꯀꯩꯗꯧꯔꯒꯦ ꯇꯨꯃꯤꯟꯅ ꯎꯪꯂꯤꯗꯨꯅ? ꯍꯥ? ꯑꯩ ꯀꯔꯤ ꯇꯧꯈ꯭ꯔꯒꯦ? ꯁꯥꯟꯇꯤ, ꯅꯪ ꯅꯊ꯭ꯋꯥꯏ ꯌꯥꯝꯅ ꯅꯨꯡꯉꯥꯏꯇ꯭ꯔ ꯃꯥꯜꯂꯦ꯫ ꯍꯩꯃꯥ, ꯃꯝꯁꯤꯜꯂꯛꯀꯗꯧꯔꯦ꯫ ꯋꯥꯔꯤꯁꯨ ꯁꯥꯡꯅ ꯁꯥꯟꯅꯔꯨꯔꯦ꯫ ꯑꯗꯣ ꯑꯩ ꯆꯠꯈ꯭ꯔꯒꯦ꯫ ꯐꯔꯦꯅꯦ, ꯆꯠꯂꯣ꯫ ꯑꯗꯣ ꯅꯪ ꯋꯥꯈꯜ ꯅꯨꯡꯉꯥꯏꯅ ꯂꯩꯌꯨꯀꯣ꯫ ꯆꯠꯂꯦ, ꯆꯠꯂꯦ꯫ ꯑꯩ ꯑꯃꯨꯛ ꯆꯠꯊꯣꯔꯛꯀꯦꯀꯣ꯫ ꯆꯠꯊꯣꯔꯛꯑꯣ꯫ ꯑꯗꯨꯕꯨ ꯑꯩ ꯃꯐꯝꯗꯨꯗ ꯂꯩꯔꯝꯒꯗ꯭ꯔꯥ, ꯂꯩꯔꯝꯃꯔꯣꯏꯗ꯭ꯔꯥ ꯍꯥꯏꯕꯗꯨꯗꯤ ꯑꯩꯁꯨ ꯍꯥꯏꯕ ꯉꯝꯗ꯭ꯔꯤ꯫ ꯏꯇꯥꯎ, ꯑꯍꯜꯁꯤꯡꯅ ꯍꯥꯏꯔꯤꯁꯤꯕꯨ ꯌꯥꯕꯅ ꯐꯠꯇ꯭ꯔꯣ? ꯅꯀꯣꯛꯁꯨ ꯉꯧꯔꯛꯑꯦ꯫ ꯅꯠꯇꯦ, ꯆꯍꯤꯗꯨꯕꯨ ꯇꯪꯈꯥꯏ ꯍꯦꯜꯂꯦꯅꯤꯗ꯫ ꯂꯨꯍꯣꯡꯕ ꯍꯥꯏꯁꯦ ꯃꯤ ꯑꯣꯏꯅ ꯄꯣꯛꯄ ꯑꯩꯈꯣꯏꯗꯅꯦ ꯇꯣꯟꯗꯨꯅ ꯂꯩꯔꯕ ꯂꯃꯟ ꯑꯃꯅꯤꯗ꯫ ꯑꯩ ꯁꯨꯛꯉꯝ ꯉꯝꯃꯣꯏ ꯏꯇꯥꯎ꯫ ꯏꯀꯣꯛ ꯉꯧꯕꯒꯤꯗꯤ ꯍꯤꯗꯥꯛ ꯌꯥꯝ ꯂꯩꯔꯦꯅ ꯍꯧꯖꯤꯛꯀꯥꯟꯁꯦ꯫ ꯅꯀꯣꯛ ꯉꯧꯕꯗꯣ ꯍꯤꯗꯥꯛꯅ ꯃꯨꯍꯟꯕꯕꯨꯗꯤ ꯌꯥꯒꯅꯤ꯫ ꯑꯗꯨꯕꯨ ꯍꯦꯟꯖꯜꯂꯛꯂꯤꯕ, ꯌꯥꯝꯈꯠꯂꯛꯂꯤꯕ ꯆꯍꯤꯗꯨꯗꯤ ꯍꯟꯊꯍꯟꯅꯕ, ꯀꯛꯊꯅꯕ ꯍꯤꯗꯥꯛꯇꯤ ꯂꯩꯇ꯭ꯔꯤꯑꯕ꯫ ꯅꯠꯇꯦ, ꯍꯣꯡꯍꯧꯕꯅ ꯐꯩꯀꯣ꯫ ꯑꯣ, ꯍꯣꯡꯗꯕ ꯌꯥꯗꯦ ꯍꯥꯏꯔꯒ ꯃꯈꯣꯏꯅ ꯍꯣꯡꯕ ꯇꯥꯕꯅꯤ꯫ ꯁꯤꯔꯒ ꯂꯣꯏꯔꯦ꯫ ꯁꯤꯕ ꯐꯥꯎꯕꯗꯪ ꯍꯤꯡꯕꯁꯤꯗ ꯅꯨꯄꯤꯒꯤ ꯃꯊꯧ ꯇꯥꯗ꯭ꯔꯦ ꯑꯩꯉꯣꯟꯗ꯫ ꯇꯧꯅꯨꯗ꯫ ꯍꯌꯦꯡ ꯃꯣꯡꯐꯝꯗꯕ ꯆꯨꯛ ꯁꯥꯅꯤꯗ꯫ ꯀꯩꯁꯨ ꯀꯥꯏꯗꯦ꯫ ꯃꯗꯣ ꯑꯩꯅ ꯁꯤꯈ꯭ꯔꯕ ꯇꯨꯡꯗ ꯑꯩꯒꯤꯗꯃꯛꯇ ꯇꯧꯅꯤꯡꯕ ꯇꯧꯕꯗꯨꯕꯨ ꯑꯩꯅ ꯀꯔꯤꯃꯠꯇ ꯈꯪꯒꯗꯕ ꯅꯠꯇꯦꯅꯦ, ꯏꯇꯥꯎ꯫ ꯑꯗꯨꯅ ꯑꯩ ꯀꯔꯤꯝꯇ ꯄꯥꯝꯗ꯭ꯔꯦ꯫ ꯀꯔꯤꯒꯤ ꯄꯥꯝꯗ꯭ꯔꯤꯕꯅꯣ? ꯃꯗꯣ ꯍꯥꯏꯕ ꯀꯥꯟꯅꯗꯦ꯫ ꯄꯥꯝꯗ꯭ꯔꯦ, ꯂꯣꯏꯔꯦ꯫ ꯇꯁꯦꯡꯅ ꯁꯨꯛꯄꯥꯝ ꯄꯥꯝꯗ꯭ꯔꯦ? ꯁꯨꯛꯄꯥꯝ ꯄꯥꯝꯗ꯭ꯔꯦ꯫ ꯑꯩ ꯁꯨꯛꯌꯥ ꯌꯥꯔꯔꯣꯏ꯫ ꯃꯔꯝꯗꯤ? ꯍꯥ? ꯃꯔꯝ? ꯑꯩꯅ ꯍꯤꯡꯕꯗ ꯅꯨꯄꯤꯒꯤ ꯃꯊꯧ ꯇꯥꯗ꯭ꯔꯦꯅꯦ, ꯃꯔꯝ ꯍꯥꯏꯕꯕꯨ, ꯏꯇꯥꯎ꯫ ꯑꯗꯨꯗꯤ ꯑꯉꯥꯎꯕꯅ ꯐꯥꯎ ꯈꯟꯗꯦꯍꯦ꯫ ꯅꯪꯅ ꯄꯤꯔꯤꯕ ꯃꯔꯝꯗꯣ ꯆꯠꯅꯕ ꯌꯥꯗꯕ ꯃꯔꯝꯅꯦ꯫ ꯑꯣ, ꯏꯇꯥꯎꯗ ꯌꯥꯗ꯭ꯔꯁꯨ ꯑꯩꯒꯤꯗꯤ ꯌꯥꯔꯦ꯫ ꯑꯣ, ꯑꯩ ꯚꯥꯞ ꯇꯥꯔꯦ꯫ ꯁꯥꯟꯇꯤꯅ ꯂꯣꯏꯔꯦ ꯁꯤꯅꯤꯅꯦ꯫ ꯈꯪꯂꯗꯤ ꯇꯨꯃꯤꯟꯅ ꯂꯩꯔꯣꯗꯅ꯫ ꯏꯇꯥꯎ, ꯅꯨꯄꯤ ꯍꯥꯏꯕꯁꯦ ꯅꯤꯄꯥꯒꯤꯗꯤ ꯃꯈꯜ ꯑꯃꯒꯤ ꯂꯜꯅꯤ꯫ ꯃꯁꯦ ꯃꯈꯣꯏꯕꯨ ꯍꯟꯊꯅ ꯈꯟꯕꯒꯤ ꯋꯥꯗꯤ ꯅꯠꯇꯦ꯫ ꯂꯜ ꯊꯨꯝꯅ ꯑꯔꯦꯞꯄ ꯃꯑꯣꯡ ꯂꯩꯇꯕꯒꯨꯝ ꯅꯨꯄꯤꯁꯨ ꯍꯣꯡꯗꯣꯛ ꯍꯣꯡꯖꯤꯟ ꯌꯥꯏ꯫ ꯍꯥꯏꯕꯗꯤ ꯂꯩꯃꯤꯟꯅꯗ꯭ꯔꯤꯉꯩꯗꯗꯤ ꯑꯃꯒꯤ ꯃꯍꯨꯠ ꯑꯃꯅ ꯁꯤꯟꯕ ꯌꯥꯏ꯫ ꯅꯨꯡꯁꯤꯅꯕ ꯈꯨꯗꯤꯡꯃꯛꯁꯦ ꯊꯨꯡꯅꯍꯧꯗ꯭ꯔꯗꯤ ꯌꯨꯝ ꯄꯥꯟꯕ ꯂꯨꯍꯣꯡꯕ ꯌꯥꯗꯦ ꯍꯥꯏꯕ ꯆꯠꯅꯕꯤ ꯂꯩꯇꯦ ꯍꯥꯏ ꯋꯥꯅꯤꯗ꯫ ꯐꯔꯦꯁꯦ, ꯐꯔꯦꯁꯦ, ꯅꯪꯉꯣꯟꯗꯒꯤ ꯑꯩꯅ ꯍꯦꯟꯅ ꯈꯪꯉꯤꯁꯦ, ꯏꯇꯥꯎ꯫ ꯌꯥꯔꯦ, ꯇꯣꯛꯑꯁꯤ꯫ ꯈꯪꯂꯒ ꯄꯥꯝꯗ꯭ꯔꯤꯗꯤ ꯀꯔꯤꯒꯤꯅꯣ? ꯍꯥ? ꯈꯨꯕꯥꯛ ꯅꯥꯝꯇ ꯈꯨꯕ ꯌꯥꯗꯤꯌꯦ꯫ ꯍꯥ? ꯌꯥꯕꯨꯗꯤ ꯌꯥꯏ꯫ ꯎꯕꯥꯛꯇꯔꯥ ꯐꯛꯂꯥꯡꯗꯔꯥ ꯃꯈꯣꯜ ꯆꯨꯝꯗꯦꯕ꯫ ꯈꯨꯕꯥꯛ ꯈꯨꯏ ꯍꯥꯏꯅꯗꯦꯕ꯫ ꯅꯨꯄꯤ ꯌꯥꯎꯗꯅꯅꯦ ꯄꯨꯟꯁꯤꯁꯨ ꯃꯄꯨꯡ ꯐꯥꯗꯦ꯫ ꯅꯨꯄꯤ ꯉꯥꯛꯇꯅꯁꯨ ꯄꯨꯟꯁꯤ ꯑꯣꯏꯗꯦ꯫ ꯑꯅꯤꯃꯛ ꯄꯨꯟꯅ ꯂꯩꯃꯤꯟꯅꯔꯒ ꯄꯨꯟꯁꯤꯁꯦ ꯃꯄꯨꯡ ꯐꯥꯏꯌꯦ꯫ ꯐꯔꯦ, ꯐꯔꯦ, ꯐꯔꯦ꯫ ꯅꯪꯅ ꯈꯪꯂꯤꯁꯤ ꯌꯥꯝ ꯈꯪꯉꯦ꯫ ꯈꯪꯉꯤꯅ꯫ ꯑꯩ ꯃꯇꯝ ꯑꯃꯗ ꯅꯨꯄꯤꯕꯨ ꯅꯨꯡꯁꯤꯔꯝꯃꯤ꯫ ꯇꯉꯥꯏ ꯐꯗꯦ ꯍꯥꯏꯅꯁꯨ ꯂꯧꯔꯝꯃꯤ꯫ ꯑꯗꯣ ꯍꯧꯖꯤꯛꯇꯤ ꯃꯗꯨ ꯑꯣꯏꯗ꯭ꯔꯦ꯫ ꯑꯩꯈꯣꯏ ꯋꯥꯈꯜꯅꯤ꯫ ꯋꯥꯈꯜ ꯐꯥꯎꯕꯗꯤꯕꯀꯣ, ꯑꯪꯒꯨꯔ ꯆꯥꯕ ꯐꯪꯗ꯭ꯔꯒ ꯁꯤꯜꯂꯤ ꯍꯥꯏꯗꯣ ꯍꯦꯛ ꯇꯧꯔꯦꯗꯅ ꯁꯤꯗꯤ꯫ ꯂꯝꯕꯣꯏꯔꯒꯗꯤ ꯆꯠꯈꯤꯅꯨꯀꯣ꯫ ꯁꯥꯟꯇꯤꯗꯣ ꯃꯌꯨꯝꯗ ꯍꯜꯂꯛꯂꯦꯌꯦ꯫ ꯍꯥ? ꯃꯥ ꯑꯣꯏꯅ ꯂꯧꯁꯤꯜꯂꯨꯔꯁꯤꯗꯅ꯫ ꯑꯋꯣꯏꯕ꯭ꯔꯥꯅꯦ? ꯀꯌꯥꯝ ꯀꯨꯏꯔꯦ? ꯊꯥ ꯑꯃꯔꯣꯝ ꯐꯥꯔ ꯃꯥꯜꯂꯦ꯫ ꯁꯤ ꯇꯥꯔꯗꯤ ꯈꯖꯤꯛꯇꯪ ꯍꯔꯥꯎꯕ꯭ꯔꯥ? ꯑꯁ, ꯃꯔꯥꯏꯕꯛ ꯊꯤꯕꯅꯤꯗ꯫ ꯀꯔꯤ ꯃꯔꯝꯒꯤꯅꯦꯒꯦ? ꯑꯇꯣꯞꯄ ꯅꯨꯄꯤ ꯑꯃꯒꯤꯅꯤ ꯍꯥꯏꯕ꯭ꯔꯥ ꯀꯩꯅꯣ? ꯃꯗꯣ ꯅꯨꯄꯤꯕꯨ ꯀꯔꯤꯁꯨ ꯑꯣꯏꯗꯅ ꯈꯟꯕꯅꯅꯤ꯫ ꯃꯗꯨꯒꯤꯗꯃꯛꯇ ꯅꯪꯅ ꯀꯔꯤ ꯇꯧꯕ ꯉꯝꯒꯗꯒꯦ? ꯀꯔꯤꯕꯨꯗꯤ ꯉꯝꯂꯨꯅꯤ? ꯍꯣ, ꯑꯗꯨꯅꯤ꯫ ꯑꯣ, ꯁꯥꯟꯇꯤꯅ ꯅꯤꯡꯖꯕ ꯀꯥꯏꯔꯕꯀꯣ꯫ ꯑꯗꯨꯕꯨ ꯀꯩꯁꯨ ꯀꯥꯏꯗꯦꯗ꯫ ꯂꯧꯁꯤꯟꯕꯤꯔꯨꯔꯁꯤꯔꯣ? ꯃꯥꯒ ꯑꯩꯒ ꯀꯔꯤ ꯊꯣꯛꯅꯒꯦꯅꯦ? ꯃꯥꯒꯤ ꯋꯥꯈꯜꯗ ꯉꯥꯎꯔꯤꯗꯣ ꯐꯅꯕ ꯍꯥꯏꯕ꯫ ꯑꯩꯅ ꯉꯥꯎꯔꯤꯕ ꯁꯥꯟꯇꯤꯁꯤꯗꯤ ꯃꯧ ꯅꯠꯇꯦ, ꯏꯇꯥꯎ꯫ ꯐꯔꯦ, ꯐꯔꯦ꯫ ꯁꯥꯟꯇꯤ ꯍꯜꯂꯛꯂꯦ ꯍꯥꯏꯁꯤꯃꯗꯤ ꯇꯥꯕꯗ ꯅꯨꯡꯉꯥꯏꯇꯦ꯫ ꯃꯔꯤ ꯂꯩꯅꯗꯕ ꯃꯤꯒꯤꯗꯃꯛꯇꯁꯨ ꯋꯥꯕ꯭ꯔꯅꯦ ꯅꯪꯕꯣ? ꯋꯥꯗꯦ꯫ ꯆꯨꯝꯅ ꯅꯨꯡꯉꯥꯏꯇꯦ ꯍꯥꯏꯕꯗꯨꯅꯤꯗ꯫ ꯃꯗꯨꯗꯅꯦ ꯅꯪꯒꯤ ꯃꯊꯧ ꯇꯥꯗꯦ꯫ ꯃꯥꯒꯤꯁꯨ ꯄꯨꯟꯁꯤꯒꯤ ꯁꯔꯨꯛ ꯑꯃꯅꯦ꯫ ꯁꯥꯟꯇꯤ! ꯁꯥꯟꯇꯤ! ꯍꯩꯃꯥ, ꯀꯅꯥꯝꯇ ꯂꯩꯇꯖꯥꯠꯂꯅꯦ? ꯁꯥꯟꯇꯤ! ꯀꯅꯥꯅꯣ? ꯍꯩꯃꯥ, ꯔꯣꯃꯥ, ꯀꯗꯣꯝꯗꯩꯅꯣ ꯏꯊꯥ ꯊꯥꯖꯗꯅ? ꯅꯪ ꯎꯅꯒꯦꯗꯅ ꯂꯥꯛꯏꯅꯦ꯫ ꯏꯃꯥꯈꯣꯏꯗꯤ ꯂꯩꯇ꯭ꯔꯣ? ꯂꯩꯇꯦ꯫ ꯀꯥꯈꯠꯂꯛꯑꯣ, ꯀꯥꯗ ꯐꯝꯁꯤ꯫ ꯅꯪꯕꯨ ꯁꯤꯗ ꯂꯥꯛꯄ ꯀꯌꯥꯝ ꯀꯨꯏꯔꯒꯦ? ꯑꯁ, ꯏꯕꯦꯝꯃ, ꯑꯩꯗꯤ ꯅꯈꯣꯏꯒꯤ ꯗꯣꯛꯇꯔꯗꯨꯗ ꯆꯣꯞꯂꯨꯔꯦꯗꯅ꯫ ꯅꯪ ꯂꯩꯔꯝꯅꯦꯗꯅ ꯍꯔꯥꯎ ꯍꯔꯥꯎ ꯆꯪꯂꯒ "ꯁꯥꯟꯇꯤ, ꯁꯥꯟꯇꯤ" ꯀꯥꯏꯅ ꯀꯧꯔꯨꯔꯦ꯫ ꯍꯩꯃꯥ꯫ ꯑꯗꯨꯒꯗꯤ ꯂꯥꯏ ꯃꯥꯟꯕꯤ ꯑꯃ ꯊꯣꯔꯛꯏꯅꯦꯃꯤ꯫ ꯑꯁ, ꯑꯩꯗꯤ ꯀꯌꯥꯗꯤ ꯏꯀꯥꯏꯈ꯭ꯔꯦ꯫ ꯅꯠꯇꯦ, ꯅꯪꯕꯨ ꯀꯌꯥꯝ ꯀꯨꯏꯔꯒꯦ? ꯊꯥ 2ꯔꯣꯝ ꯐꯥꯔꯛꯑꯃꯅꯤ꯫ ꯆꯥ ꯂꯣꯜꯂꯛꯀꯦ꯫ ꯂꯣꯜꯂꯨꯅꯨ, ꯑꯩꯅꯦ ꯅꯨꯡꯉꯥꯏꯃꯟꯗꯗꯨꯅ ꯂꯥꯛꯏꯕꯅꯤ꯫ ꯅꯪꯒꯤꯁꯤ ꯃꯈꯣꯏꯅ ꯊꯤꯜꯂꯛꯏꯔꯥ ꯅꯠꯇ꯭ꯔꯒ? ꯏꯊꯟꯇ ꯂꯥꯛꯆꯕꯅꯤ꯫ ꯀꯔꯤꯒꯤ ꯂꯥꯛꯏꯕ? ꯑꯗꯨꯝ ꯂꯩꯌꯨ ꯌꯥꯗ꯭ꯔꯣ? ꯀꯩꯗꯧꯅꯤ? ꯃꯤꯅ ꯑꯗꯨ ꯂꯩꯍꯟꯅꯤꯡꯗ꯭ꯔꯕꯗꯨꯗ ꯌꯨꯝ ꯂꯩꯇꯕꯁꯨ ꯅꯠꯇꯦ꯫ ꯏꯕꯦꯝꯃ, ꯏꯁꯥꯒꯤꯁꯨ ꯈꯔ ꯈꯟꯒꯗꯕꯅꯤ ꯀꯩꯅꯣ꯫ ꯑꯗꯣ ꯃꯈꯣꯏꯒꯤ ꯃꯤꯒꯗꯤ ꯂꯥꯛꯑꯝꯕ꯭ꯔꯣ? ꯂꯥꯛꯇꯦ, ꯀꯅꯥꯃꯠꯇ ꯂꯥꯛꯇꯦ꯫ ꯑꯁ, ꯑꯗꯨꯗꯤ ꯃꯈꯣꯏꯁꯨ ꯆꯨꯝꯗꯦꯍꯦ꯫ ꯉꯥꯏꯈꯣꯅꯦ, ꯅꯪꯒꯤꯁꯤ ꯀꯦꯁ ꯇꯧꯕꯗꯤ ꯀꯔꯤ ꯀꯥꯏ? ꯀꯔꯤꯕꯨ ꯀꯥꯟꯅꯒꯅꯣꯗ, ꯔꯣꯃꯥ? ꯃꯥꯁꯨ ꯃꯥꯒꯤ ꯅꯤꯡꯕ ꯑꯗꯨꯝ ꯇꯧꯖꯁꯅꯨ꯫ ꯃꯥꯅ ꯅꯤꯡꯕ ꯇꯧꯖꯕ ꯌꯥꯕ꯭ꯔꯣ? ꯅꯪꯅ ꯌꯨꯝꯗ ꯂꯥꯛꯄꯒꯤ ꯐꯕꯅꯤ, ꯅꯠꯇꯗꯨꯅ ꯐꯠꯇ ꯅꯨꯡꯗ ꯊꯣꯛꯂꯕꯗꯤ ꯃꯈꯣꯏ ꯀꯔꯤ ꯑꯣꯏꯅꯤ? ꯅꯠꯇꯦ, ꯆꯠꯈ꯭ꯔꯦ ꯍꯥꯏꯕꯗꯤ ꯈꯪꯍꯧꯕ꯭ꯔꯣ? ꯀꯅꯥꯗ ꯍꯥꯏꯔꯝꯃꯤ? ꯀꯅꯥꯗꯕꯨ ꯍꯥꯏꯔꯝꯒꯅꯤ? ꯃꯍꯥꯛꯁꯨ ꯑꯩ ꯍꯦꯛ ꯆꯠꯇ꯭ꯔꯤꯕ ꯃꯈꯩ ꯌꯨꯝꯗ ꯆꯪꯂꯔꯣꯏ ꯍꯥꯏꯗꯅ ꯊꯣꯡꯒꯥꯟꯗ ꯐꯥꯎꯕ ꯂꯦꯞꯇ꯭ꯔꯦ꯫ ꯍꯩꯃꯥ꯫ ꯑꯗꯨꯕꯨ ꯑꯩ ꯆꯤꯊꯤ ꯏꯔꯒꯗꯤ ꯊꯅꯝꯃꯤ꯫ ꯏꯃꯥꯒꯁꯨ ꯌꯥꯝꯅ ꯈꯠꯅꯔꯦ꯫ ꯃꯈꯣꯏꯅ ꯐꯩ ꯐꯩ ꯍꯥꯏꯗꯨꯅ ꯆꯠꯂꯨꯔꯦ꯫ ꯑꯁ, ꯈꯪꯗ꯭ꯔꯦꯗ꯫ ꯂꯥꯏꯕꯛꯅ ꯇꯝꯕ ꯍꯥꯏꯗꯨ ꯇꯥꯔꯦ꯫ ꯅꯠꯇꯦꯗ, ꯂꯥꯏꯕꯛ ꯍꯥꯏꯕꯁꯤꯗꯤꯅꯦ, ꯏꯁꯥꯅ ꯇꯧꯖꯕ ꯊꯕꯛꯀꯤ ꯃꯇꯨꯡ ꯏꯟꯅ ꯐꯪꯂꯛꯄ ꯃꯍꯩꯅꯦ꯫ ꯂꯥꯏꯕꯛꯅ ꯅꯪꯕꯨ ꯈꯥꯏꯅꯍꯟꯕꯅꯤ ꯀꯔꯝꯅ ꯍꯥꯏꯗꯣꯏꯅꯣꯕ? ꯑꯗꯨꯕꯨ ꯑꯩ ꯑꯋꯥꯕ ꯐꯅ ꯊꯦꯡꯅꯗꯨꯅꯁꯨ ꯍꯧꯖꯤꯛꯇꯤ ꯈꯥꯡꯕꯗ ꯇꯥꯔꯦ꯫ ꯔꯣꯃꯥ, ꯑꯩ ꯃꯃꯥ ꯍꯥꯏꯕꯗꯣ ꯑꯣꯏꯔꯒꯅꯤ꯫ ꯍꯩꯃꯥ, ꯑꯋꯣꯏꯕ? ꯑꯁꯦꯡꯕꯅꯤ꯫ ꯃꯁꯤꯃꯛ ꯅꯠꯂꯝꯗ꯭ꯔꯕꯗꯤ ꯅꯍꯥꯟꯅ ꯆꯠꯂꯝꯃꯒꯅꯤ꯫ ꯗꯣꯛꯇꯔꯅꯗꯤ ꯈꯪꯍꯧꯕ꯭ꯔꯣ? ꯈꯪꯍꯧꯏ꯫ ꯑꯩꯅ ꯑꯣꯏꯔꯤꯕ ꯐꯤꯕꯝꯁꯤꯗ ꯌꯥꯝꯅ ꯅꯨꯡꯉꯥꯏꯇꯕ ꯋꯥꯍꯩ ꯑꯃ ꯁꯨꯝ ꯅꯤꯡꯁꯤꯡꯗꯨꯅ ꯂꯩꯔꯦ꯫ ꯀꯔꯤ ꯋꯥꯍꯩꯅꯣ? ꯋꯥꯍꯩꯁꯤꯅ ꯑꯩꯕꯨ ꯍꯤꯡꯕꯗ ꯍꯦꯛ ꯍꯦꯛ ꯅꯤꯡꯍꯟꯅꯍꯜꯂꯤ꯫ ꯅꯣꯡꯃ ꯇꯔꯨꯟꯅ ꯍꯥꯏꯈꯤ꯫ ꯁꯥꯟꯇꯤ, ꯄꯨꯟꯁꯤꯒꯤ ꯑꯋꯥ ꯅꯨꯡꯉꯥꯏ ꯍꯥꯏꯕꯁꯤ ꯇꯝꯕ ꯉꯝꯗꯦ꯫ ꯃꯁꯦ ꯑꯆꯨꯝꯕꯅꯤ꯫ ꯑꯗꯨꯕꯨ ꯏꯁꯥꯒꯤ ꯃꯈꯥꯁꯨ ꯌꯥꯝꯅ ꯄꯣꯜꯂꯤ꯫ ꯂꯥꯏꯕꯛ ꯍꯥꯏꯕꯁꯤꯗꯤ ꯋꯥꯈꯜ ꯊꯦꯟꯕ ꯃꯤꯁꯤꯡꯒꯤꯗꯃꯛꯇ ꯑꯈꯪ ꯑꯍꯩꯁꯤꯡꯅ ꯄꯨꯊꯣꯛꯄꯤꯔꯝꯕ ꯑꯋꯥ ꯄꯣꯊꯥꯅꯕ ꯇꯥꯏꯅꯐꯝ ꯑꯣꯏꯅꯕ ꯋꯥꯍꯩꯅꯤꯀꯣ꯫ ꯍꯣꯏ, ꯑꯗꯨꯕꯨꯗꯤ ꯑꯩꯅ ꯅꯨꯡꯉꯥꯏꯒꯦ ꯍꯦꯛ ꯅꯨꯡꯉꯥꯏꯕ ꯌꯥꯗꯦꯗꯅ, ꯋꯥꯒꯦꯗꯅꯁꯨ ꯌꯥꯗꯦ ꯍꯥꯏꯕ꯫ ꯋꯥꯅꯤꯡꯗꯕ ꯀꯌꯥ ꯑꯃ ꯑꯋꯥꯕꯇꯅ ꯁꯔꯨꯛ ꯑꯣꯏꯗꯨꯅ ꯂꯩ꯫ ꯅꯨꯡꯉꯥꯏꯔꯝꯕ ꯀꯌꯥ ꯑꯃꯁꯨ ꯀꯞ ꯀꯞꯇꯨꯅ ꯁꯤꯕ ꯉꯥꯏꯅꯔꯤꯁꯤꯗꯤ꯫ ꯄꯨꯟꯁꯤꯁꯤꯕꯨ ꯀꯅꯥꯅ ꯍꯥꯏꯕ ꯉꯝꯕꯒꯦꯅꯦ? ꯔꯣꯃꯥ, ꯑꯗꯨꯕꯨ ꯋꯥꯔꯕꯁꯨ ꯅꯨꯡꯉꯥꯏꯔꯕꯁꯨ ꯏꯕꯨꯛ ꯃꯕꯨꯛ ꯈꯪꯅꯕ ꯃꯥꯒ ꯍꯦꯛ ꯂꯩꯃꯤꯟꯅꯕ ꯑꯣꯏꯔꯝꯂꯕꯗꯤ ꯑꯩ ꯊꯋꯥꯏꯒꯤ ꯑꯄꯦꯟꯕꯗꯣ ꯐꯪꯖꯔꯝꯒꯗꯕꯅꯤ꯫ ꯑꯗꯨꯗꯤ ꯅꯪꯅꯅꯤꯅ, ꯃꯤꯅ ꯀꯌꯥꯔꯛ ꯍꯥꯏꯈ꯭ꯔꯤꯗꯨꯗꯤ, ꯍꯧꯖꯤꯛꯇ ꯅꯊꯟꯇ ꯅꯤꯡꯉꯝꯃꯛꯇ꯭ꯔꯒ ꯀꯩꯀꯥꯟꯅꯅꯤ? ꯀꯥꯟꯅꯔꯔꯣꯏ꯫ ꯅꯤꯡꯉꯝꯗꯕꯁꯤꯇꯅꯤ ꯊꯃꯣꯏꯅꯨꯡꯗ ꯂꯩꯍꯧꯔꯤꯕ꯫ ꯏꯃꯥꯈꯣꯏꯁꯨ ꯍꯧꯖꯤꯛꯇ ꯅꯨꯡꯉꯥꯏꯔꯛꯇ꯭ꯔꯦ꯫ ꯀꯔꯤꯒꯤ? ꯃꯈꯣꯏꯅ ꯐꯩ ꯍꯥꯏꯗꯨꯅ ꯇꯧꯔꯨꯕ ꯅꯠꯇ꯭ꯔꯣ? ꯑꯩꯅ ꯅꯍꯥꯟꯅ ꯍꯥꯏꯗꯨꯅꯤ, ꯂꯩꯔꯨꯗꯣꯏꯗꯣ ꯅꯪꯅꯤ, ꯋꯥꯔꯁꯨ ꯅꯨꯡꯉꯥꯏꯔꯁꯨ ꯅꯪꯒꯤ ꯅꯁꯔꯨꯛꯅꯤ ꯍꯥꯏꯗꯅ꯫ ꯐꯅ ꯅꯨꯡꯁꯤ ꯏꯆꯥꯅꯤ ꯍꯥꯏꯗꯨꯅꯁꯨ ꯅꯪꯒꯤ ꯑꯋꯥꯕꯗꯣ ꯏꯃꯥꯅ ꯃꯍꯨꯠ ꯁꯤꯟꯕ ꯌꯥꯗꯦꯗꯅ꯫ ꯔꯣꯃꯥ꯫ ꯑꯗꯨꯕꯨ ꯄꯨꯝꯅꯃꯛꯇꯣ ꯍꯧꯈ꯭ꯔꯕꯅꯤ꯫ ꯐꯔꯦꯁꯦ, ꯑꯗꯣ ꯅꯁꯥꯒꯤ ꯐꯤꯕꯝꯗꯨ ꯌꯦꯡꯂꯒ ꯑꯥꯗ ꯂꯩꯔꯨꯕꯅ ꯐꯠꯇ꯭ꯔꯣ? ꯃꯗꯨꯃꯗꯤ ꯑꯣꯏꯔꯔꯣꯏ꯫ ꯑꯗꯨꯗꯤ ꯅꯪ ꯂꯥꯛꯀꯗꯧꯔꯤꯕ ꯑꯉꯥꯡꯗꯨꯒꯤ ꯃꯪꯂꯥꯟꯗ ꯍꯤꯡ ꯇꯥꯔꯦ꯫ ꯍꯤꯡꯕ ꯇꯥꯕꯅꯤ꯫ ꯑꯗꯨ ꯑꯣꯏꯔꯗꯤ ꯑꯩꯁꯨ ꯀꯅꯥ ꯀꯅꯥꯅꯣ꯫ ꯑꯩꯈꯣꯏꯗꯨꯒꯤꯅꯦ, ꯃꯃꯥꯟꯅꯕ ꯗꯣꯛꯇꯔ ꯑꯃ ꯂꯩꯌꯦ꯫ ꯑꯩ ꯃꯉꯣꯟꯗ ꯋꯥꯔꯤ ꯁꯥꯔꯒ ꯅꯈꯣꯏ ꯑꯅꯤ ꯍꯟꯖꯤꯟꯅꯅꯕ ꯑꯃꯨꯛꯇ ꯍꯣꯠꯅꯔꯛꯑꯒꯦ꯫ ꯑꯣ, ꯀꯔꯤꯃꯠꯇ ꯍꯣꯠꯅꯔꯨꯔꯅꯨ꯫ ꯅꯪꯒꯤ ꯃꯥꯏ ꯆꯣꯞꯅꯅꯕꯅꯤ, ꯔꯣꯃꯥ꯫ ꯆꯣꯞꯂꯕꯁꯨ ꯅꯪꯒꯤ ꯇꯨꯡꯒꯤ ꯄꯨꯟꯁꯤꯒꯤꯗꯃꯛꯇꯅꯦ, ꯏꯕꯦꯝꯃ꯫ ꯏꯆꯥ ꯂꯩꯔꯕ ꯃꯇꯝꯗꯗꯤ ꯑꯩꯁꯨ ꯃꯃꯥ ꯑꯃ ꯑꯣꯏꯔꯕꯅꯤꯅ ꯃꯇꯝꯗꯨꯗ ꯊꯦꯡꯅꯕ ꯄꯨꯝꯕ ꯉꯝꯅꯕ ꯃꯥꯌꯣꯛꯅꯕ ꯇꯥꯔꯦꯗꯅ꯫ ꯍꯥꯏꯅꯨꯗ, ꯁꯥꯟꯇꯤ꯫ ꯑꯉꯥꯡ ꯌꯣꯛꯄ ꯊꯥꯛꯄ ꯈꯛꯀꯤ ꯋꯥꯗ ꯅꯠꯇꯦ ꯑꯩꯅ ꯍꯥꯏꯔꯤꯁꯦ꯫ ꯍꯤꯡꯕ ꯍꯥꯏꯕꯁꯦ ꯑꯇꯣꯞꯄꯒꯤ ꯃꯇꯦꯡꯁꯨ ꯇꯉꯥꯏ ꯐꯗꯕꯅꯦꯕ꯫ ꯑꯗꯨꯒꯤꯁꯨ ꯃꯊꯛꯇ ꯑꯩꯈꯣꯏ ꯅꯨꯄꯤꯒꯤꯗꯤ꯫ ꯑꯩꯗꯤ ꯀꯅꯥꯒꯤꯁꯨ ꯃꯇꯦꯡ ꯌꯥꯎꯗꯅ ꯍꯤꯡꯅꯕ ꯍꯣꯠꯅꯒꯅꯤ꯫ ꯁꯥꯟꯇꯤ꯫ ꯍꯤꯡꯁꯨ ꯍꯤꯡꯒꯅꯤ꯫ ꯇꯣꯛꯑꯁꯤꯁꯦ꯫ ꯔꯣꯃꯥ, ꯑꯗꯣ ꯇꯔꯨꯟꯗꯨꯕꯨ ꯏ ꯄꯥꯎꯒ ꯑꯃꯠꯇ ꯇꯥꯈꯤꯗ꯭ꯔꯦꯀꯣ? ꯍꯧꯖꯤꯛꯄꯨ ꯃꯥꯒꯤ ꯃꯔꯝꯗ ꯈꯪꯂꯒ ꯅꯪꯒꯤ ꯇꯣꯡꯖꯕ ꯂꯩꯔꯤꯕ꯭ꯔꯣ? ꯇꯣꯡꯖꯕ ꯀꯩꯁꯨ ꯂꯩꯇꯦ꯫ ꯑꯗꯨꯕꯨ ꯄꯨꯟꯁꯤꯁꯤꯅ ꯑꯁꯨꯝꯅ ꯑꯣꯏꯔꯛꯄꯁꯤꯗꯗꯤ ꯍꯧꯈꯤꯕ ꯄꯨꯟꯁꯤꯕꯨ ꯅꯤꯡꯁꯤꯡꯂꯛꯄ ꯅꯠꯇꯅ ꯑꯩꯒꯤ ꯄꯣꯊꯥꯐꯝ ꯂꯩꯇꯦ꯫ ꯅꯤꯡꯁꯤꯡꯕ ꯈꯨꯗꯤꯡꯗ ꯏꯟꯈꯠꯂꯛꯄ ꯃꯇꯝꯒꯤ ꯇꯨꯡꯒꯤ ꯃꯁꯛ ꯎꯗ꯭ꯔꯤꯕ ꯃꯪꯂꯥꯟ ꯀꯌꯥꯒ ꯂꯣꯏꯅꯃꯤꯟꯅꯈꯤꯕ ꯃꯥꯕꯨ ꯅꯤꯡꯁꯤꯡꯕ ꯅꯠꯇꯅ ꯀꯅꯥꯕꯨ ꯅꯤꯡꯁꯤꯡꯒꯅꯤ? ꯑꯣ, ꯃꯗꯣ ꯍꯧꯈ꯭ꯔꯕꯅꯤ, ꯑꯔꯦꯝꯕ ꯑꯣꯏꯈ꯭ꯔꯕꯅꯦꯕ꯫ ꯃꯗꯨꯗ ꯋꯥꯈꯜ ꯈꯟꯗꯨꯅꯅꯦ ꯅꯁꯥ ꯁꯣꯛꯍꯟꯕ ꯍꯧꯅꯗꯦꯁꯦ꯫ ꯐꯔꯦꯁꯦ, ꯑꯩꯅꯦ ꯆꯠꯅꯅꯕ ꯇꯧꯔꯒꯦ꯫ ꯅꯪꯅ ꯁꯤꯗ ꯂꯦꯡꯗꯅ ꯂꯩꯔꯅꯤ ꯍꯥꯏꯔꯕꯅꯤꯅꯅꯦ, ꯑꯩ ꯃꯔꯛ ꯃꯔꯛꯇ ꯆꯠꯊꯣꯔꯛꯀꯦꯀꯣ꯫ ꯆꯠꯊꯣꯔꯛꯑꯣ꯫ ꯁꯤꯗ꯭ꯔꯤ ꯐꯥꯎꯕꯗꯤ ꯃꯐꯝꯁꯤꯗ ꯑꯗꯨꯝ ꯂꯩꯔꯗꯕꯅꯤ꯫ ꯂꯦꯞꯈꯤꯅꯨ, ꯃꯇꯥꯡ ꯂꯥꯛꯈꯤꯅꯤꯌꯦ꯫ ꯅꯨꯡꯉꯥꯏꯇꯕ ꯋꯥꯈꯜ ꯈꯟꯗꯧꯒꯤ ꯁꯔꯨꯛꯅꯦ, ꯅꯁꯥ ꯅꯨꯡꯉꯥꯏꯅꯕ ꯑꯗꯨꯝ ꯍꯣꯠꯅꯧꯁꯦ꯫ ꯑꯗꯣ ꯑꯩ ꯆꯠꯂꯒꯦꯀꯣ꯫ ꯆꯠꯂꯦ, ꯆꯠꯂꯦ꯫ ꯀꯌꯥꯗ ꯅꯨꯡꯉꯥꯏꯖꯔꯤꯕꯅꯣꯁꯦ꯫ ꯑꯄꯥꯝ ꯅꯨꯡꯁꯤ ꯊꯨꯡꯅꯖꯕ ꯑꯩꯒꯤꯗꯤ ꯀꯗꯥꯏ? ꯀꯅꯥꯝꯇ ꯂꯩꯇꯕ꯭ꯔꯥꯅꯦ? ꯑꯉꯥꯡꯁꯤꯅ ꯑꯁꯨꯛ ꯌꯥꯝ ꯀꯟꯅ ꯀꯞꯂꯤꯁꯤꯕꯣ? ꯀꯅꯥꯝꯇ ꯂꯩꯇꯦꯅꯦ ꯁꯤꯗꯤ꯫ ꯑꯩ, ꯁꯥꯟꯇꯤ! ꯁꯥꯟꯇꯤ! ꯑꯁ, ꯀꯟꯅꯁꯨ ꯍꯦꯛꯇ ꯀꯞꯂꯦꯗꯅ ꯁꯤꯗꯤ꯫ ꯑꯣ, ꯏꯄꯥ ꯂꯥꯛꯑꯦ, ꯏꯄꯥ ꯂꯥꯛꯑꯦ꯫ ꯁꯦ, ꯁꯦ, ꯇꯣ, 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 ꯏꯄꯥ ꯂꯥꯛꯑꯦꯀꯣ꯫ ꯀꯗꯥꯏ, ꯀꯗꯥꯏ, ꯀꯗꯥꯏ? ꯁꯦ, ꯍꯧꯒꯠꯂꯣ꯫ ꯄꯥꯕꯨꯡꯁꯦ꯫ ꯂꯥꯛꯑꯣ, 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 ꯂꯥꯛꯑꯣ꯫ ꯁꯦ, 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 ꯀꯞꯀꯅꯨꯁꯦ, ꯀꯞꯀꯅꯨꯁꯦ꯫ ꯁꯤꯗꯤ ꯌꯥꯝ ꯋꯥꯔꯧꯈ꯭ꯔꯦꯗꯅ꯫ ꯀꯗꯥꯏꯗ ꯑꯃꯨꯛ ꯆꯠꯈ꯭ꯔꯕꯅꯣꯅꯦ ꯃꯥꯅ? ꯁꯥꯟꯇꯤ! ꯁꯥꯟꯇꯤ! ꯀꯩꯗꯧꯔꯒꯦ? ꯀꯩꯗꯧꯔꯒꯦ ꯑꯗꯨꯛ ꯀꯟꯅ ꯀꯧꯔꯤꯗꯨꯕꯣ? ꯑꯉꯥꯡꯁꯤꯅ ꯋꯥꯟꯊ ꯋꯥꯟꯊ ꯀꯞꯂꯤꯁꯤꯕꯨ ꯅꯪꯕꯨ ꯈꯪꯗꯕ꯭ꯔꯥ ꯍꯥꯏꯃꯤ? ꯍꯩꯃꯥ, ꯅꯪꯁꯨ ꯂꯧꯈꯠꯄ ꯌꯥꯏꯅ ꯑꯗꯨꯗꯤ꯫ ꯑꯦ, ꯂꯧꯔꯤꯁꯤꯗꯤ꯫ ꯁꯦ, ꯁꯦ, ꯂꯧꯔꯤꯁꯤꯗꯤ꯫ ꯁꯦ꯫ ꯈꯨꯀꯞꯅ ꯈꯨꯀꯞ ꯊꯤꯔꯤꯕ꯫ ꯁꯦ, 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 ꯈꯔ ꯊꯦꯝꯃꯨꯁꯦ꯫ ꯀꯗꯥꯏ, ꯀꯗꯥꯏ? ꯃꯄꯥ ꯂꯧꯗꯅ ꯅꯤꯡꯉꯥꯏ ꯀꯜꯂꯤꯅꯤ꯫ ꯇꯣꯛꯑꯁꯤ, ꯇꯣꯛꯑꯁꯤ꯫ ꯍꯥꯏ, ꯑꯉꯥꯡ ꯀꯞꯍꯟꯒꯅꯨꯀꯣ꯫ ꯇꯣ, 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 ꯇꯣ꯫ ꯍꯣꯏ꯫ ꯑꯉꯥꯡꯅ ꯅꯣꯛꯄꯗꯤ ꯇꯥꯕꯗ ꯅꯨꯡꯉꯥꯏ꯫ ꯀꯞꯄꯁꯤꯗꯤꯅꯦ, ꯑꯩ ꯏꯊꯟꯇ ꯄ꯭ꯔꯣꯛ ꯄ꯭ꯔꯣꯛ ꯆꯥꯛꯄꯖꯥꯠꯅꯤꯀꯣ꯫ ꯂꯩꯔꯗꯤ ꯀꯞ ꯇꯥꯕꯅꯤ꯫ ꯅꯪꯁꯨ ꯑꯉꯥꯡ ꯑꯣꯏꯔꯤꯉꯩꯗ ꯌꯥꯝ ꯀꯞꯄꯤ ꯍꯥꯏ꯫ ꯑꯗꯨ ꯂꯧꯔꯤꯅꯦ, ꯃꯄꯥꯒꯤ ꯃꯆꯥꯅꯤꯅ꯫ ꯅꯪꯗꯤ ꯀꯞꯇ꯭ꯔꯦꯍꯦ, ꯍꯥ? ꯀꯞꯄꯗꯤ ꯅꯪꯅꯕꯨ ꯍꯦꯜꯂꯤ ꯈꯪꯉꯕ꯭ꯔꯥ, ꯏꯕꯦꯝꯃ? ꯍꯩꯃꯥ, ꯑꯩ ꯄꯣꯛꯄꯕꯨ ꯅꯪꯕꯨ ꯈꯪꯖꯍꯧꯕ꯭ꯔꯅꯦ? ꯑꯣ, ꯈꯪꯗꯅ ꯍꯥꯏꯔꯤꯁꯤꯅꯤ꯫ ꯁꯤ ꯁꯪꯒꯣꯝꯁꯤꯐꯥꯎ ꯁꯦꯝꯃ ꯄꯤꯊꯛꯄ ꯇꯟꯕꯅꯦꯕ꯫ ꯁꯦ, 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 ꯁꯤ ꯄꯨꯊꯣꯛꯁꯦ꯫ ꯀꯗꯥꯏ? ꯁꯦ, ꯏꯕꯨꯡꯉꯣ, ꯅꯄꯥꯅ ꯁꯦꯝꯕ ꯁꯪꯒꯣꯝꯅꯤ꯫ ꯁꯤ ꯊꯛꯑꯒꯅꯦ, ꯅꯪ ꯀꯞꯄ ꯇꯣꯛꯑꯣꯀꯣ꯫ ꯍꯣ꯫ ꯀꯞꯄ ꯇꯣꯛꯑꯝꯃꯅꯤꯅꯦ꯫ ꯑꯉꯥꯡ ꯍꯣꯠꯅꯕꯗꯤ ꯍꯩꯁꯨ ꯍꯩꯇꯅ꯫ ꯇꯣ, ꯇꯣ꯫ ꯍꯩ, ꯉꯥꯏꯈꯣ, ꯅꯪ ꯑꯉꯥꯡꯒꯤ ꯇꯤꯀꯥ ꯊꯥꯅꯤ ꯍꯥꯏꯕꯗꯨ ꯀꯥꯞꯂꯨꯔꯕ ꯅꯪꯕꯣ? ꯍꯩꯃꯥ, ꯀꯥꯞꯄꯨꯗ꯭ꯔꯤꯌꯦ꯫ ꯀꯥꯞꯄꯨꯔꯅꯨ꯫ ꯅꯥꯔꯒ ꯅꯪꯒ ꯑꯩꯒꯗꯅꯤ ꯋꯥꯒꯗꯕ꯫ ꯁꯣꯏꯔꯕꯁꯨ ꯅꯪꯒ ꯑꯩꯒꯗꯅꯤ ꯃꯥꯡꯖꯒꯗꯕ꯫ ꯑꯗꯨꯒꯨꯝꯕ ꯋꯥꯕꯨ ꯍꯥꯏꯕ ꯍꯧꯅꯗꯦꯗ꯫ ꯍꯥꯏꯕ ꯇꯥꯕꯅꯤꯅꯦ꯫ ꯂꯩꯇ꯭ꯔꯤꯉꯩꯅ ꯂꯩꯇ꯭ꯔꯤꯉꯩꯅꯤ, ꯂꯩꯔꯕꯗꯤ ꯌꯥꯝ ꯆꯦꯛꯁꯤꯟꯅ ꯍꯣꯠꯅꯒꯗꯕ, ꯈꯪꯉꯕ꯭ꯔꯣ? ꯏꯆꯥ ꯍꯥꯏꯕꯁꯦ ꯅꯪ ꯑꯩꯒꯤ ꯇꯨꯡꯒꯤ ꯃꯄꯣꯛꯅꯤꯅꯦ, ꯏꯕꯦꯝꯃ꯫ ꯑꯗꯨꯗꯤ ꯍꯧꯖꯤꯛ ꯆꯠꯂꯨꯔꯁꯦ꯫ ꯑꯉꯥꯡꯁꯦ ꯅꯪꯅ ꯄꯝꯃꯨ꯫ ꯑꯦ, ꯑꯉꯥꯡꯁꯦ ꯑꯩꯅ ꯄꯝꯕ? ꯅꯪꯗꯤ ꯅꯆꯥꯕꯨ ꯏꯀꯥꯏꯕ꯭ꯔꯣ ꯄꯝꯕꯗ? ꯍꯩꯃꯥ, ꯅꯪꯒꯤꯗꯤ ꯅꯆꯥ ꯅꯠꯇ꯭ꯔꯣ? ꯏꯊꯟꯗꯒꯤꯔꯣ? ꯑꯣ ꯍꯣ ꯍꯣ, ꯅꯪꯅ ꯏꯀꯥꯏꯔꯣꯏ ꯍꯥꯏꯔꯗꯤ ꯑꯉꯥꯡꯗꯣ ꯃꯗꯨ ꯄꯝꯕꯗ ꯅꯠꯇꯦ, ꯅꯪꯁꯨ ꯅꯪꯒꯟꯁꯦ ꯄꯣꯔꯒ ꯄꯨꯕꯤꯒꯦ ꯂꯥꯎꯅꯦ꯫ ꯂꯥꯎꯕ꯫ ꯑꯁꯤ ꯋꯥꯅꯤꯅ꯫ ꯑꯣ, ꯑꯩꯅ ꯈꯜꯂꯨꯔꯤꯕ ꯋꯥꯈꯜꯁꯤꯕꯨ ꯀꯔꯤꯅꯣ? ꯇꯔꯨꯟ, ꯑꯩꯒꯤ ꯊꯃꯣꯏꯅꯨꯡꯗ ꯆꯥꯛꯂꯤꯕ ꯃꯩꯆꯥꯛꯁꯦ ꯅꯪꯗꯤ ꯀꯔꯤꯁꯨ ꯈꯪꯂꯤꯔꯣꯏꯀꯣ꯫ ꯑꯩ ꯌꯥꯝ ꯂꯥꯟꯈ꯭ꯔꯦ꯫ ꯄꯨꯝꯅꯃꯛ ꯑꯩꯒꯤ ꯏꯔꯥꯟꯅꯤ꯫ ꯑꯩꯒꯤ ꯏꯔꯥꯟꯅꯤ꯫ ꯑꯩꯅ ꯑꯁꯨꯛ ꯅꯤꯡꯕ ꯀꯥꯏꯅ ꯂꯦꯜꯂꯤꯕꯁꯦ, ꯁꯥꯟꯇꯤ, ꯅꯍꯥꯛꯅꯅꯤꯀꯣ꯫ ꯅꯪꯒꯤ ꯇꯁꯦꯡꯅ ꯅꯨꯡꯁꯤꯕ ꯃꯁꯛ ꯈꯪꯗ꯭ꯔꯕꯤ ꯊꯋꯥꯏ ꯑꯗꯨꯗ ꯑꯩꯅ ꯊꯥꯖꯕ ꯊꯝꯂꯨꯕ, ꯅꯪꯇꯅ ꯃꯄꯣꯛꯁꯤꯗ ꯂꯦꯡꯗ꯭ꯔꯕꯅꯤ ꯍꯥꯏꯗꯅ ꯂꯦꯞꯈꯤꯕꯅ ꯑꯩꯅ ꯄꯨꯟꯁꯤꯕꯨ ꯀꯔꯤꯁꯨ ꯑꯣꯏꯗꯅ ꯈꯜꯂꯤꯕꯅꯤꯀꯣ꯫ ꯍꯧꯖꯤꯛ ꯃꯇꯝ ꯑꯃꯗ ꯅꯪꯅ ꯄꯥꯝꯖꯈꯤꯕ ꯃꯤꯁꯛ ꯑꯗꯣ ꯑꯩ ꯑꯣꯏꯕ ꯉꯝꯂꯦ꯫ ꯑꯩꯒꯤꯅꯤ ꯍꯥꯏꯕꯗ ꯑꯋꯥꯠꯄ ꯑꯃꯠꯇ ꯂꯩꯇ꯭ꯔꯦ꯫ ꯑꯗꯨꯕꯨ ꯅꯪ ꯈꯛꯇꯗꯤ ꯁꯨꯞꯅꯒꯤ ꯋꯥꯠꯂꯤꯕ ꯍꯥꯏꯕꯕꯨ ꯅꯪ ꯈꯛꯇꯃꯛ ꯉꯥꯏꯔꯦ, ꯁꯥꯟꯇꯤ꯫ ꯅꯅꯥꯛꯇ ꯂꯥꯛꯄꯁꯨ ꯉꯝꯗꯔꯦ, ꯍꯥꯏꯅꯤꯡꯕ ꯀꯌꯥ ꯑꯃꯁꯨ ꯍꯥꯏꯕ ꯐꯪꯗꯔꯦ, ꯁꯥꯟꯇꯤ꯫ ꯀꯔꯤ ꯈꯜꯂꯤꯅꯣ ꯇꯧꯔꯤꯗꯨꯕꯨ? ꯑꯃꯨꯛ ꯂꯨꯍꯣꯡꯕ ꯄꯥꯝꯂꯛꯑꯕ꯭ꯔꯣ? ꯁꯝ ꯃꯁꯤꯡ ꯍꯟꯊꯅꯕ ꯌꯥꯝꯅ ꯈꯟꯕ ꯍꯧꯅꯗꯦꯗ꯫ ꯈꯟꯗꯦꯗ, ꯈꯟꯗꯦꯗ꯫ ꯌꯨꯝ ꯄꯥꯟꯕ ꯂꯨꯍꯣꯡꯕ ꯍꯥꯏꯁꯦ ꯇꯣꯟꯁꯤꯜꯂꯕ ꯂꯃꯟ ꯑꯃꯅꯤꯅꯦ, ꯏꯇꯥꯎ꯫ ꯅꯊꯧ ꯄꯥꯡꯊꯣꯛꯂꯒꯅꯦ, ꯂꯃꯟ ꯁꯤꯡꯗꯣꯛꯈꯤꯁꯤ ꯀꯥꯟꯗꯦ꯫ ꯑꯗꯩꯗꯤ ꯃꯈꯥ ꯀꯔꯤ ꯑꯃꯨꯛ? ꯑꯗꯩꯗꯤ ꯑꯩꯈꯣꯏꯒꯁꯦ ꯀꯥꯎꯊꯣꯛꯈ꯭ꯔꯅꯤ꯫ ꯍꯣꯡꯅꯕ ꯍꯣꯠꯅꯕꯗ ꯌꯥꯝꯅ ꯋꯥꯖꯈꯤꯕꯅꯤ, ꯂꯨꯅ ꯇꯧꯒꯦ ꯀꯥꯏ ꯍꯥꯏꯁꯦ ꯈꯜꯂꯔꯣꯏꯗꯕ꯫ ꯑꯅꯧꯕ ꯇꯥꯏꯕꯪꯗꯨꯗ ꯂꯨꯞꯈꯤꯗꯨꯅ ꯂꯥꯛꯄꯒ ꯆꯠꯅꯅꯕ ꯍꯣꯠꯅꯔꯛꯀꯗꯧꯔꯤꯕꯅꯤꯅꯦ꯫ ꯃꯗꯣ ꯑꯣꯏꯊꯣꯛꯂꯔꯣꯏꯗꯕꯅꯤ, ꯏꯇꯥꯎ꯫ ꯏꯀꯥꯏꯕ ꯍꯧꯔꯕ꯭ꯔꯣ ꯍꯣꯡꯗ꯭ꯔꯤꯉꯩꯅ? ꯆꯣꯞꯄꯒꯤꯁꯨ ꯏꯀꯥꯏꯕ ꯈꯪꯕ ꯈꯔ ꯐꯩ, ꯏꯇꯥꯎ꯫ ꯀꯔꯤꯁꯨ ꯀꯥꯏꯗꯦꯗ꯫ ꯆꯍꯤ ꯌꯥꯝꯂꯕꯁꯨ ꯂꯨꯍꯣꯡꯕꯗ ꯆꯣꯞꯅꯤꯡꯉꯥꯏ ꯀꯩꯁꯨ ꯂꯩꯇꯦ ꯀꯩꯅꯣ꯫ ꯏꯇꯥꯎ, ꯐꯔꯦ꯫ ꯑꯩꯒꯤ ꯅꯥꯛꯇ ꯅꯪ ꯍꯌꯦꯡꯈꯩ ꯂꯥꯛꯑꯅꯨ꯫ ꯀꯩꯗꯧꯔꯦ? ꯂꯨꯍꯣꯡꯒꯗꯧꯔꯦꯗꯅ ꯅꯄꯨꯛꯅꯤꯡꯗꯣ ꯄꯣꯊꯥꯐꯝ ꯈꯪꯗ꯭ꯔꯕ꯭ꯔꯣ? ꯇꯧꯕꯅꯤ, ꯇꯧꯕꯅꯤ꯫ ꯍꯔꯥꯎꯕꯣꯏ ꯅꯨꯡꯅꯥꯡꯕꯣꯏ ꯈꯟꯗ ꯈꯟꯖꯤꯜꯂꯨꯔꯒꯅꯦ, ꯏꯁꯨ ꯏꯀꯥꯏꯕꯅꯤ, ꯂꯩꯇꯥꯐꯝꯒ ꯈꯪꯗꯕꯅꯤ꯫ ꯐꯔꯦ, ꯐꯔꯦ꯫ ꯅꯪ ꯁꯤꯗ ꯑꯗꯨꯝ ꯉꯥꯡ ꯂꯩꯍꯧꯔꯣ꯫ ꯑꯩ ꯏꯃꯨꯡꯗ ꯆꯪꯉꯒꯦꯀꯣ꯫ ꯑꯦ, ꯆꯪꯈꯤꯅꯨꯅꯦ꯫ ꯊꯕꯛ ꯑꯃ ꯊꯣꯛꯄꯕꯨ ꯑꯉꯥꯡ ꯅꯠꯇ꯭ꯔꯦꯀꯣ꯫ ꯆꯍꯤ ꯑꯗꯨ ꯌꯥꯝꯂꯒ ꯏꯀꯥꯏꯕ ꯍꯧꯅꯕ꯭ꯔꯣ? ꯅꯪꯒ ꯉꯥꯡꯅꯕ ꯀꯥꯟꯅꯗ꯭ꯔꯦ꯫ ꯅꯪꯅ ꯊꯣꯛꯄ ꯍꯣꯡꯍꯧꯔꯣ꯫ ꯑꯩ ꯆꯪꯉꯦ, ꯑꯩ ꯆꯪꯉꯦ꯫ ꯏꯀꯥꯏꯕ ꯃꯇꯥꯡ ꯆꯥꯗ꯭ꯔꯤꯅꯦ꯫ ꯑꯁ꯫ ꯅꯍꯥꯟ ꯃꯈꯩ ꯌꯥꯅꯤꯡꯗ꯭ꯔꯤꯕꯁꯤꯗꯤ ꯏꯀꯥꯏꯗꯅ ꯇꯧꯔꯤ ꯖꯥꯠꯅꯤꯗꯅ꯫ ꯍꯧꯖꯤꯛ ꯐꯥꯎꯕ ꯗꯥꯛꯇꯔꯁꯤ ꯂꯥꯛꯇ꯭ꯔꯤꯅꯤꯁꯦ꯫ ꯄꯨꯡꯗꯤ ꯑꯥ ꯌꯧꯈ꯭ꯔꯦ꯫ ꯍꯩꯃꯥ, ꯑꯁꯤꯕꯨ ꯇꯥ ꯗꯤꯂꯤꯞ ꯅꯠꯇ꯭ꯔꯅꯦ? ꯃꯥꯅꯤꯗ꯫ ꯇꯥ ꯗꯤꯂꯤꯞ꯫ ꯑꯥꯏ, ꯔꯣꯃꯥ, ꯀꯅꯥ ꯀꯩꯗꯧꯔꯦ? ꯍꯛꯆꯥꯡꯁꯦ ꯏꯅꯨꯡ ꯅꯨꯡꯉꯥꯏꯇ꯭ꯔꯦ꯫ ꯑꯃꯨꯛꯇꯪ ꯌꯦꯡꯊꯣꯛꯀꯦꯗꯅ꯫ ꯅꯧꯔꯤꯉꯩꯗ ꯌꯦꯡꯊꯣꯛꯍꯧꯒꯗꯕꯅꯤ꯫ ꯆꯦꯛꯁꯤꯟꯕ ꯍꯥꯏꯕꯁꯤꯅꯅꯦ, ꯍꯤꯔꯝ ꯈꯨꯗꯤꯡꯗ ꯈ꯭ꯋꯥꯏꯗꯒꯤ ꯑꯐꯕꯅꯤ꯫ ꯑꯗꯣ, ꯏꯃꯨꯡ ꯃꯅꯨꯡꯗꯤ ꯀꯝꯗꯧꯔꯤ? ꯊꯣꯏꯅ ꯅꯨꯡꯉꯥꯏꯇꯕ ꯇꯧꯗ꯭ꯔꯤꯌꯦ ꯍꯧꯖꯤꯛ ꯐꯥꯎꯕꯗꯤ꯫ ꯑꯗꯣ, ꯇꯥ ꯗꯤꯂꯤꯞꯇꯤ? ꯑꯩꯒꯤꯗꯤ ꯃꯇꯝ ꯆꯨꯞꯄꯗ ꯅꯨꯡꯉꯥꯏꯗꯨꯅꯇ ꯂꯩ꯫ ꯅꯨꯡꯉꯥꯏꯊꯣꯛꯄ ꯍꯥꯏꯕꯁꯦ ꯅꯨꯡꯉꯥꯏꯕꯒꯤ ꯃꯊꯛꯇ ꯋꯥꯈꯜ ꯐꯅ, ꯍꯛꯆꯥꯡ ꯅꯥꯗ ꯌꯦꯛꯇꯅ ꯄꯨꯟꯁꯤ ꯁꯥꯡꯅ ꯍꯤꯡꯅꯅꯕꯅꯦ, ꯑꯃꯠꯇ ꯉꯥꯏꯔꯕ ꯄꯥꯝꯕꯩꯅꯤ꯫ ꯑꯗꯨꯅ ꯑꯩꯗꯤ ꯈꯪꯅ ꯆꯥꯟꯅꯕꯁꯤꯡꯗꯁꯨꯅꯦ, ꯅꯨꯡꯉꯥꯏꯊꯣꯛꯑꯣ ꯍꯥꯏꯕ ꯅꯠꯇꯅꯅꯦ, ꯑꯇꯩ ꯀꯔꯤꯝꯇ ꯍꯥꯏꯄꯣꯟꯇꯦ꯫ ꯑꯗꯣ ꯇꯥ ꯗꯤꯂꯤꯞ, ꯇꯔꯨꯟꯗꯨꯕꯨ? ꯑꯁ, ꯃꯗꯨ ꯃꯤ ꯅꯠꯇꯦꯗ꯫ ꯍꯩꯃꯥ꯫ ꯃꯥꯒꯤ ꯃꯔꯝꯗꯅꯦ ꯑꯩ ꯉꯥꯡꯕ ꯇꯜꯂꯦꯕ꯫ ꯀꯩꯅꯣ? ꯀꯩꯗꯧꯔꯒꯦ ꯃꯥꯕꯣ? ꯑꯁ, ꯀꯩꯁꯨ ꯇꯧꯗꯦ꯫ ꯇꯟꯕꯩ ꯋꯥꯅꯤ꯫ ꯍꯩꯃꯥ꯫ ꯂꯨꯍꯣꯡꯅꯕ ꯍꯦꯛ ꯍꯥꯏꯅꯕꯗꯅꯦ ꯍꯧꯖꯤꯛ ꯐꯥꯎꯕ ꯌꯥꯗ꯭ꯔꯤꯃꯤ, ꯏꯕꯦꯝꯃ꯫ ꯌꯥꯕ ꯌꯥꯔꯦꯅ ꯍꯧꯖꯤꯛꯇꯤ꯫ ꯌꯥꯔꯕꯅꯤꯅꯦ, ꯌꯥꯔꯕ꯫ ꯑꯗꯨꯗ ꯃꯤ ꯄꯤꯖꯅꯤꯡꯗꯕꯅꯦ, ꯄꯤꯖꯅꯤꯡꯗꯕ꯫ ꯍꯩꯃꯥ꯫ ꯍꯥꯏꯗ ꯍꯥꯏꯔꯨꯔꯦ꯫ ꯅꯤꯡꯕ ꯊꯨꯡꯗꯦ, ꯍꯦꯟꯅ ꯅꯤꯡꯕ ꯀꯥꯏꯅꯤ ꯁꯤꯅꯤꯅꯦ ꯃꯥꯒꯤ ꯋꯥꯕꯣ꯫ ꯑꯗꯨꯗꯤ ꯃꯥꯁꯨ ꯐꯠꯃꯟꯗ꯭ꯔꯕ ꯍꯥꯏꯗꯨꯅꯤ꯫ ꯃꯤ ꯑꯣꯏꯅ ꯄꯣꯛꯄ ꯃꯄꯣꯛꯇꯕꯨ ꯅꯤꯡꯕ ꯊꯨꯡꯕ ꯀꯅꯥꯕꯨ ꯂꯩꯕꯒꯦ? ꯑꯗꯨꯅꯦ꯫ ꯅꯤꯡꯕ ꯑꯃ ꯀꯥꯏꯈ꯭ꯔꯕꯁꯨ ꯑꯃꯃꯨꯛ ꯅꯤꯡꯕ ꯌꯥꯏꯅ꯫ ꯑꯗꯨꯅꯤꯅꯦ ꯑꯩꯅ ꯍꯥꯏꯔꯤꯕꯁꯨ꯫ ꯅꯤꯡꯕ ꯊꯨꯡꯕ ꯀꯅꯥꯁꯨ ꯂꯩꯇꯦ꯫ ꯃꯩꯆꯥꯛꯄꯨ ꯁꯤꯕ ꯐꯥꯎꯕ ꯆꯥꯛꯄ ꯌꯥꯕ꯭ꯔꯣ? ꯅꯤꯡꯕ ꯐꯅ ꯀꯥꯏꯔꯕꯁꯨ, ꯐꯅ ꯀꯟꯕ ꯃꯩꯆꯥꯛ ꯑꯣꯏꯔꯕꯁꯨ, ꯌꯨꯝ ꯍꯦꯛ ꯄꯥꯟꯕꯗ ꯅꯣꯡꯃ ꯅꯣꯡꯃꯒꯤ ꯀꯥꯎꯊꯣꯔꯛꯇꯨꯅ ꯈꯔ ꯂꯩꯔꯒ ꯃꯩꯆꯥꯛꯇꯣ ꯑꯗꯨꯝ ꯃꯨꯠꯆꯈꯤꯗꯧ ꯅꯠꯇ꯭ꯔꯅꯦ? ꯃꯥꯅꯦ, ꯃꯁꯥꯅ ꯇꯥꯕꯅꯦ꯫ ꯂꯥꯏꯕꯛꯅ ꯇꯝꯗꯕꯕꯨ ꯑꯣꯏꯔꯁꯨ, ꯇꯝꯕꯕꯨ ꯑꯣꯏꯔꯕꯁꯨ, ꯁꯥꯟꯇꯤꯗꯣ ꯐꯪꯍꯧꯗ꯭ꯔꯕꯗꯤ ꯃꯥꯁꯨ ꯑꯃ ꯌꯦꯡꯂꯒ ꯃꯥꯒꯤ ꯅꯤꯡꯉꯝꯗꯕꯗꯣ ꯀꯣꯛꯅꯅꯕ ꯍꯣꯠꯅꯕꯅꯗꯤ ꯐꯕꯅꯦꯕ꯫ ꯀꯥꯟꯅꯗꯦꯁꯦ ꯇꯥ ꯗꯤꯂꯤꯞ, ꯁꯥꯟꯇꯤꯗꯣ ꯑꯉꯥꯡ ꯐꯪꯈ꯭ꯔꯕꯅꯤ꯫ ꯍꯥ? ꯃꯥꯁꯨ ꯂꯨꯍꯣꯡꯅꯕ ꯇꯧ ꯍꯥꯏꯌꯨ꯫ ꯀꯔꯤ, ꯁꯥꯟꯇꯤꯕꯨ ꯑꯉꯥꯡ ꯐꯪꯂꯦꯕ? ꯎꯝ, ꯅꯨꯄꯥ ꯑꯃ ꯐꯪꯉꯦ꯫ ꯑꯣ꯫ ꯍꯩꯃꯥ, ꯍꯥꯏꯅꯔꯤꯉꯩꯁꯤꯗ ꯁꯥꯟꯇꯤ ꯑꯁꯦ ꯑꯥꯗ ꯂꯥꯛꯑꯦ ꯇꯨ꯫ ꯑꯣ꯫ ꯁꯥꯟꯇꯤ! ꯁꯥꯟꯇꯤ! ꯔꯣꯃꯥ! ꯍꯩꯃꯥ, ꯇꯥ ꯗꯤꯂꯤꯞꯁꯨ ꯂꯩꯕꯤꯔꯝꯃꯤ꯫ ꯍꯧꯖꯤꯛꯇ ꯑꯩꯈꯣꯏ ꯅꯪꯒꯤ ꯃꯔꯝꯗ ꯉꯥꯡꯅꯔꯝꯃꯤꯕꯅꯤ꯫ ꯉꯥꯡꯅꯔꯤꯕꯅꯦ꯫ ꯑꯍꯤꯡꯕꯒꯤ ꯋꯥꯔꯤ ꯁꯥꯟꯅꯕ ꯌꯥꯗꯦ, ꯌꯧꯔꯛꯄꯅ ꯍꯥꯜꯂꯤ ꯍꯥꯏꯕꯗꯨꯅꯤ꯫ ꯅꯕꯥꯅꯤ ꯋꯥꯔꯤ ꯁꯥꯎꯀꯣ꯫ ꯍꯣꯏ꯫ ꯑꯩ ꯗꯥꯛꯇꯔꯗꯣ ꯂꯥꯛꯑꯕ꯭ꯔꯅꯅꯦ ꯑꯃꯨꯛꯇ ꯌꯦꯡꯈꯤꯒꯦ꯫ ꯍꯣꯏ꯫ ꯅꯪꯕꯨ ꯀꯩꯗꯧꯔꯒꯦ? ꯏꯁꯥꯁꯦ ꯌꯦꯡꯒꯦꯅ ꯇꯧꯕ꯫ ꯅꯪꯒꯤꯗꯤ? ꯑꯉꯥꯡꯒꯤꯔꯣ? ꯃꯥꯅꯦ, ꯑꯉꯥꯡꯒꯤꯅꯤ꯫ ꯇꯤꯀꯥ ꯀꯥꯞꯊꯣꯛꯀꯦ꯫ ꯀꯥꯞꯊꯣꯛꯑꯣ꯫ ꯑꯩꯁꯨ ꯂꯣꯏꯅ ꯀꯥꯞꯍꯧꯗꯅꯅꯦ, ꯍꯧꯖꯤꯛ ꯐꯥꯎꯕꯗꯤ ꯀꯔꯤꯁꯨ ꯇꯧꯗꯤꯌꯦ꯫ ꯑꯗꯣ, ꯅꯪꯒꯤ ꯗꯣꯛꯇꯔꯗꯨꯗꯤ ꯄꯥꯎꯒꯗꯤ ꯄꯤꯈ꯭ꯔꯕ꯭ꯔꯣ? ꯄꯤꯈꯤ꯫ ꯑꯗꯨꯕꯨ ꯃꯁꯤꯗ ꯃꯥꯒꯤ ꯍꯛ ꯑꯃꯠꯇ ꯂꯩꯇ꯭ꯔꯦ꯫ ꯃꯗꯨꯗꯤ ꯍꯥꯏꯅꯨ, ꯁꯥꯟꯇꯤ꯫ ꯐꯔꯁꯨ ꯐꯠꯇ꯭ꯔꯁꯨꯅꯦ, ꯃꯄꯥꯅꯤ꯫ ꯂꯧꯔꯒꯅꯤ ꯊꯥꯖꯗ꯭ꯔꯦꯗ꯫ ꯄꯤꯁꯨ ꯄꯤꯔꯔꯣꯏ꯫ ꯀꯩꯗꯧꯕꯒꯤ? ꯄꯥꯎ ꯄꯤꯔꯨꯔꯦ, ꯅꯨꯄꯤ ꯂꯩꯇꯦ, ꯃꯁꯛ ꯈꯪꯗꯦ, ꯏꯆꯥ ꯂꯩꯇꯦ ꯍꯥꯏꯔꯛꯈꯤ꯫ ꯑꯗꯨꯗꯤꯅꯦ, ꯅꯣꯡꯃ ꯃꯤꯀꯞ ꯊꯣꯔꯛꯄꯗꯅꯦ, ꯂꯣꯏꯅ ꯀꯥꯎꯈꯤꯅꯤ꯫ ꯍꯩꯃꯥ, ꯏꯅꯝꯃꯅ ꯌꯦꯡꯉꯤꯁꯤꯕꯨ ꯅꯪ ꯑꯣꯏꯔ ꯃꯥꯜꯂꯦ꯫ ꯁꯤꯗ ꯂꯩꯔꯦ, ꯏꯅꯝꯃ꯫ ꯑꯗꯨꯗꯤ, ꯔꯣꯃꯥ, ꯑꯩ ꯆꯪꯂꯨꯈꯤꯒꯦꯀꯣ꯫ ꯆꯪꯉꯨꯔꯣ꯫ ꯑꯩꯁꯨ ꯉꯥꯏꯍꯧꯈꯤꯒꯦ꯫ ꯗꯣꯛꯇꯔ, ꯑꯃꯨꯛꯇ ꯆꯪꯖꯔꯛꯀꯦꯕ꯫ ꯌꯥꯅꯤ, ꯂꯦꯡꯁꯤꯟꯕꯤꯔꯣ꯫ ꯐꯝꯕꯤꯌꯨ꯫ ꯀꯔꯤ, ꯁꯣꯝꯕꯨ ꯎꯈ꯭ꯔꯒꯨꯝ ꯑꯩꯕꯨ? ꯗꯣꯛꯇꯔ ꯈꯣꯏꯅ ꯃꯤꯌꯥꯝ ꯊꯦꯡꯅꯕꯅꯤꯅ, ꯁꯨꯝ ꯃꯥꯟꯕ ꯑꯣꯏꯔꯝꯕꯁꯨ ꯌꯥꯏꯗ꯫ ꯋꯥꯔꯧꯕꯤꯕ ꯌꯥꯗꯦꯀꯣ, ꯃꯥꯟꯃꯟꯕꯗꯨꯗ ꯍꯪꯖꯕꯅꯤ꯫ ꯍꯣꯏ꯫ ꯑꯗꯣ, ꯀꯔꯤ ꯇꯥꯟꯅꯁꯤꯒꯦ? ꯅꯨꯡꯉꯥꯏꯇꯕꯗꯣ ꯑꯝꯇ ꯍꯥꯏꯕꯤꯌꯨ꯫ ꯍꯛꯆꯥꯡꯁꯤ ꯆꯥꯅꯤꯡ ꯊꯛꯅꯤꯡꯕꯁꯨ ꯄꯣꯛꯇꯕ, ꯀꯣꯛꯁꯨ ꯍꯦꯛ ꯍꯦꯛ ꯉꯥꯎꯕ ꯍꯧꯋꯦ꯫ ꯑꯗꯨꯒ ꯀꯔꯤꯒꯨꯝꯕꯗꯁꯨ ꯈꯣꯡꯁꯦ ꯖꯤꯡ ꯖꯤꯡ ꯂꯥꯎꯕ ꯑꯁꯤꯅꯤ, ꯗꯣꯛꯇꯔ꯫ ꯑꯣ, ꯐꯅꯤ꯫ ꯑꯃꯨꯛꯇ ꯌꯦꯡꯖꯒꯦꯀꯣ꯫ ꯍꯣꯏ꯫ ꯁꯣꯔꯗꯨ ꯇꯞꯅ ꯆꯥꯅꯤꯡ ꯇꯥꯅ ꯑꯝꯇ ꯍꯣꯟꯕꯤꯌꯨ꯫ ꯐꯅ ꯌꯥꯝꯅ ꯌꯦꯡꯖꯔꯕꯅꯤ, ꯑꯗꯨꯕꯨ ꯃꯄꯨꯡ ꯐꯥꯅ ꯐꯍꯟꯕꯗꯤ ꯉꯝꯗꯕ꯫ ꯈꯔ ꯐꯖꯅ ꯑꯃꯨꯛꯇ ꯌꯦꯡꯕꯤꯌꯨꯀꯣ, ꯗꯣꯛꯇꯔ꯫ ꯌꯥꯅꯤ, ꯌꯥꯅꯤ꯫ ꯑꯩ ꯍꯤꯗꯥꯛ ꯏꯖꯒꯦ꯫ ꯍꯣꯏ꯫ ꯀꯩꯁꯨ ꯊꯣꯏꯗꯣꯛꯄ ꯇꯧꯔꯣꯏꯗ꯫ ꯁꯦ, ꯃꯁꯤꯒꯤ ꯍꯤꯗꯥꯛꯁꯤꯡꯁꯤ ꯆꯥꯕꯤꯌꯣ꯫ ꯀꯔꯤꯅꯣ, ꯗꯣꯛꯇꯔꯅ ꯑꯩꯕꯨ ꯆꯤꯡꯅꯕꯤꯕ ꯂꯩꯕꯤꯕ꯭ꯔꯣ? ꯑꯗꯨꯛ ꯃꯨꯟꯅ ꯌꯦꯡꯕꯤꯔꯤꯗꯨꯕꯣ? ꯋꯥꯔꯧꯕꯤꯅꯨ꯫ ꯍꯦꯛ ꯎꯖꯕꯗ ꯍꯥꯏꯖꯈꯤꯕꯗꯨꯅꯤ꯫ ꯆꯤꯡꯅꯖꯕ ꯑꯃꯈꯛ ꯂꯩꯖꯩ꯫ ꯑꯔꯥꯟꯕ ꯋꯥꯈꯜ ꯑꯃꯗ ꯂꯨꯞꯄꯤꯉꯩꯗ ꯊꯣꯛꯈꯤꯕꯅꯤ꯫ ꯌꯥꯝꯅ ꯅꯤꯡꯉꯝꯈꯤꯗ꯭ꯔꯕ ꯋꯥꯅꯤꯗ꯫ ꯋꯥꯔꯤꯗꯣ ꯑꯃꯨꯛꯇ ꯈꯪꯍꯟꯕꯤꯌꯨꯕ꯫ ꯍꯣꯏ, ꯇꯥꯕꯤꯌꯨ꯫ ꯆꯍꯤ ꯈꯔꯒꯤ ꯃꯃꯥꯡꯗ ꯁꯥꯟꯇꯤ ꯀꯧꯕꯤ ꯑꯩꯒꯤ ꯅꯨꯄꯤ ꯑꯃ ꯂꯩꯔꯝꯃꯤ꯫ ꯁꯥꯟꯇꯤ꯫ ꯅꯣꯡꯃ ꯃꯥꯕꯨ ꯌꯨꯝꯗꯒꯤ ꯇꯥꯟꯊꯣꯛꯈ꯭ꯔꯕ ꯃꯇꯨꯡꯗ ꯅꯨꯄꯤ ꯑꯃ ꯃꯥꯕꯨ ꯎꯅꯕ ꯂꯥꯛꯈꯤ꯫ ꯇꯥꯟꯊꯣꯛꯈꯤꯕꯒꯤ ꯃꯔꯝꯗꯤ, ꯗꯣꯛꯇꯔ? ꯅꯨꯄꯤ ꯑꯃ ꯂꯧꯅꯅꯕꯒꯤꯗꯃꯛꯅꯤ꯫ ꯑꯗꯨꯕꯨ ꯑꯩꯅ ꯅꯤꯡꯖꯔꯨꯕ ꯄꯨꯝꯕ ꯑꯔꯦꯝꯕ ꯑꯣꯏꯔꯦ꯫ ꯏꯃꯤꯠꯇ ꯏꯆꯥ ꯑꯃ ꯐꯥꯎꯕ ꯎꯕ ꯐꯪꯗ꯭ꯔꯦ꯫ ꯗꯣꯛꯇꯔ, ꯑꯩ ꯁꯥꯟꯇꯤꯒꯤ ꯈ꯭ꯋꯥꯏꯗꯒꯤ ꯂꯨꯅ ꯇꯤꯟꯅꯕꯤ ꯃꯃꯥꯟꯅꯕꯤꯅꯤ꯫ ꯍꯥ? ꯀꯔꯤ? ꯑꯗꯨꯗꯤ ꯍꯧꯈꯤꯕ ꯊꯧꯗꯣꯛꯁꯤꯡꯒꯤꯗꯃꯛ ꯑꯩꯕꯨ ꯋꯥꯔꯧꯕꯤꯒꯅꯨ꯫ ꯇꯥꯛꯄꯤꯔꯤꯕꯁꯤꯅꯗꯤ ꯁꯥꯟꯇꯤ ꯃꯃꯥ ꯃꯆꯥꯕꯨ? ꯃꯥꯅꯦ꯫ ꯏꯆꯥ ꯂꯩꯅ ꯂꯩꯅ ꯂꯩꯇꯕꯒꯨꯝꯅ ꯂꯦꯜꯂꯤꯕꯁꯦ ꯀꯔꯝꯅ ꯏꯆꯥꯗꯣ ꯑꯩꯒꯤ ꯑꯣꯏꯖꯕ ꯐꯪꯒꯗꯒꯦ? ꯑꯗꯨꯒꯤꯁꯨ ꯃꯊꯛꯇ ꯊꯥ ꯈꯨꯗꯤꯡꯒꯤ ꯅꯨꯄꯤ ꯑꯃꯗꯤ ꯑꯉꯥꯡꯒꯤ ꯌꯥꯏꯐ ꯊꯧꯔꯥꯡꯒꯤ ꯃꯈꯥꯗ ꯃꯐꯝ ꯀꯌꯥꯗ ꯑꯉꯥꯡ ꯃꯁꯥ ꯐꯅ ꯊꯝꯅꯕꯅꯤ ꯍꯥꯏꯗꯅ ꯆꯠꯂꯤ꯫ ꯃꯤꯠꯇ ꯅꯨꯡꯁꯤꯔꯕ ꯑꯉꯥꯡ ꯀꯌꯥ ꯎꯔꯛꯏ꯫ ꯃꯣꯏꯅ ꯍꯦꯟꯅ ꯑꯋꯥꯕ ꯑꯣꯏꯍꯜꯂꯦ ꯑꯩꯉꯣꯟꯗ꯫ ꯑꯗꯨꯗꯤ ꯗꯣꯛꯇꯔ, ꯃꯃꯥ ꯃꯆꯥꯕꯨ ꯂꯧꯁꯤꯟꯕꯤꯔꯨꯕꯗꯤ ꯀꯔꯤ ꯀꯥꯏ? ꯀꯧꯁꯤꯜꯂꯨꯔꯒꯦꯅ ꯑꯍꯨꯝ ꯃꯔꯤꯔꯛ ꯆꯠꯂꯨꯔꯦ꯫ ꯑꯗꯨꯕꯨ ꯑꯩꯅ ꯍꯥꯏꯈꯤꯕꯁꯤꯡꯗꯨ ꯅꯤꯡꯁꯤꯡꯂꯨꯔꯒ ꯂꯝꯒꯥꯡꯗꯒꯤ ꯍꯦꯛꯇ ꯍꯜꯂꯛꯈꯤ꯫ ꯑꯗꯨꯗꯤ ꯅꯣꯡꯃ ꯃꯥꯒ ꯎꯅꯅꯕ ꯑꯩ ꯍꯣꯠꯅꯖꯔꯒꯦ, ꯗꯣꯛꯇꯔ꯫ ꯐꯅꯤ, ꯃꯗꯨꯃꯛ ꯁꯤꯟꯕꯤꯔꯗꯤ ꯁꯤꯡꯕ ꯉꯝꯃꯔꯣꯏꯗꯕ ꯂꯃꯟ ꯑꯃ ꯇꯣꯟꯁꯤꯟꯖꯔꯕꯅꯤ꯫ ꯂꯃꯟꯒꯤ ꯋꯥ ꯅꯠꯆꯗꯦꯗ꯫ ꯁꯥꯟꯇꯤꯒꯤ ꯄꯨꯟꯁꯤꯕꯨ ꯃꯄꯨꯡ ꯐꯥꯍꯟꯅꯤꯡꯕꯒꯤꯅꯤ꯫ ꯍꯣꯏ꯫ ꯑꯗꯨ ꯗꯣꯛꯇꯔ, ꯑꯩ ꯑꯃꯨꯛ ꯌꯧꯖꯔꯒꯦ꯫ ꯐꯅꯤ, ꯌꯧꯕꯤꯔꯣ꯫ ꯑꯁ, ꯃꯇꯝ ꯀꯨꯏꯅ ꯑꯣꯝꯗꯨꯅ ꯂꯩꯔꯛꯄ ꯑꯋꯥ ꯃꯩꯆꯥꯛꯁꯦ ꯈꯔ ꯍꯦꯛ ꯏꯪꯉꯤꯗ꯫ ꯀꯔꯤꯒꯨꯝꯕ ꯁꯥꯟꯇꯤꯅ ꯑꯩꯒꯤ ꯌꯨꯝꯗ ꯂꯥꯛꯑꯗꯤ, ꯏꯆꯥꯒꯤ ꯃꯤꯅꯣꯛ ꯃꯤꯀꯞ ꯈꯣꯟꯖꯦꯜꯇꯅ ꯍꯥꯡꯉꯕ ꯀꯥꯁꯤꯡꯗꯣ ꯄꯨꯝꯅꯤꯟ ꯅꯤꯟꯒꯅꯤꯀꯣ꯫ ꯑꯁ, ꯏꯇꯥꯎ, ꯃꯤꯁꯤꯗꯤ ꯑꯣꯟꯊꯣꯛꯅ ꯌꯥꯝꯈ꯭ꯔꯦꯗ꯫ ꯌꯦꯡꯉꯨꯅꯦ, ꯃꯄꯣꯛ ꯃꯌꯥꯝꯁꯤ ꯌꯦꯡꯉꯨꯅꯦ꯫ ꯍꯔꯥꯎ ꯀꯨꯝꯍꯩ ꯃꯇꯝꯅꯤꯅ ꯃꯁꯥꯅ ꯌꯥꯝꯕ ꯇꯥꯕꯅꯤꯅꯦ꯫ ꯀꯥꯆꯤꯟ ꯀꯣꯌꯥ ꯃꯐꯝ ꯈꯨꯗꯤꯡꯗꯒꯤ ꯑꯃꯠꯇ ꯆꯤꯠꯊꯗꯅ ꯊꯣꯔꯛꯑꯕꯅꯦ꯫ ꯏꯇꯥꯎ, ꯁꯦ, ꯑꯁꯤꯗꯩ ꯗꯨꯀꯥꯟꯁꯤꯗꯕ ꯌꯦꯡꯁꯦ꯫ ꯑꯁ, ꯍꯔꯥꯎ ꯀꯨꯝꯍꯩꯅꯦꯅꯅꯦ, ꯃꯃꯜꯁꯨ ꯌꯧꯔꯝꯃꯗꯝꯅꯤꯅꯦ꯫ ꯑꯣ, ꯍꯔꯥꯎ ꯀꯨꯝꯍꯩ ꯃꯇꯝꯗ ꯃꯃꯜ ꯋꯥꯡꯉꯤ ꯈꯪꯉꯗꯤ ꯈꯔ ꯃꯥꯡꯖꯧꯅꯅ ꯂꯩꯍꯧꯕ ꯌꯥꯗ꯭ꯔꯣ ꯅꯪꯕꯣ? ꯑꯗꯨꯗ ꯇꯥꯕ꯫ ꯏꯕꯨꯡꯉꯣ, ꯂꯧꯊꯣꯛꯑꯁꯤꯁꯦ꯫ ꯂꯧꯊꯣꯛꯑꯁꯦ ꯐꯨꯔꯤꯠꯁꯦ꯫ ꯇꯜꯂꯤ ꯀꯩꯁꯨ꯫ ꯂꯧꯊꯣꯛꯑꯁꯦ ꯍꯥꯏꯕ, ꯑꯇꯣꯞꯄ ꯑꯃ ꯌꯦꯡꯉꯁꯦ꯫ ꯇꯜꯂꯤ ꯀꯩꯁꯨ, ꯌꯥꯔꯣꯏ, ꯁꯤ ꯂꯧꯁꯤ꯫ ꯁꯦ, ꯃꯔꯝ ꯃꯣꯛꯏ, ꯂꯧꯊꯣꯛꯑꯁꯤꯁꯦ꯫ ꯇꯜꯂꯤ ꯀꯩꯁꯨ, ꯃꯥꯅ ꯂꯩꯕꯤꯔꯣꯏꯗꯣꯏꯒꯤ꯫ ꯇꯜꯂꯤ, ꯇꯜꯂꯤ, ꯂꯩꯅꯤꯌꯦ꯫ ꯂꯧꯊꯣꯛꯑꯣꯏ꯫ ꯑꯁ, ꯑꯩꯅ ꯍꯥꯏꯕ ꯌꯥꯗ꯭ꯔꯗꯤꯅꯦ, ꯅꯪ ꯐꯨꯔꯛꯀꯅꯤꯀꯣ꯫ ꯁꯦ, ꯏꯆꯥꯁꯤꯗꯤ ꯃꯔꯝ ꯃꯣꯛꯏ, ꯁꯤꯗꯩ ꯍꯦꯟꯅ ꯐꯖꯕ ꯑꯃ ꯌꯦꯡꯉꯨꯔꯁꯦꯕ꯫ ꯌꯥꯔꯣꯏ, ꯌꯥꯔꯣꯏ꯫ ꯍꯩꯃꯥ, ꯀꯗꯥꯏꯗꯅꯣ ꯆꯠꯂꯤꯗꯨꯕꯣ? ꯉꯥꯏꯈꯨꯑꯣ꯫ ꯍꯩꯃꯥ, ꯑꯁ, ꯉꯥꯏꯈꯨꯑꯣ꯫ ꯇꯨ, ꯄꯩꯁꯥꯁꯦ ꯀꯣꯟꯅꯗ꯭ꯔꯦ ꯍꯥꯏꯕ, ꯈꯪꯉꯕ꯭ꯔꯥ? ꯍꯌꯦꯡ ꯀꯣꯟꯅ ꯂꯩꯔꯁꯦꯕ꯫ ꯇꯜꯂꯤ ꯀꯩꯁꯨ꯫ ꯇꯨ, ꯃꯤ ꯃꯌꯥꯝꯅ ꯌꯦꯡꯉꯛꯏꯁꯦ ꯅꯪꯕꯨ ꯏꯀꯥꯏꯗ꯭ꯔꯣ? ꯁꯦ, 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 ꯂꯧꯊꯣꯛꯑꯁꯤ ꯁꯦ꯫ ꯏꯀꯥꯏꯗꯦ, ꯃꯥ ꯀꯩꯁꯨ ꯂꯩꯕꯤꯔꯣꯏꯗꯣꯏꯒꯤ꯫ ꯇꯜꯂꯤ, ꯇꯜꯂꯤ꯫ ꯍꯩꯃꯥ, ꯑꯗꯨꯗꯤ ꯅꯪ ꯂꯩꯍꯧꯔꯣ, ꯑꯩ ꯆꯠꯈ꯭ꯔꯒꯦꯀꯣ꯫ ꯁꯦ, ꯏꯆꯥꯁꯤꯗꯤꯅꯦ, ꯏꯆꯥꯅ ꯍꯦꯛ ꯍꯥꯏꯔꯤꯕ ꯃꯈꯩ ꯂꯩꯗꯣꯏꯅꯤ꯫ ꯁꯤ ꯑꯃꯨꯛꯇꯪ ꯂꯧꯊꯣꯛꯁꯦ꯫ ꯇꯜꯂꯤ, ꯇꯜꯂꯤ, ꯂꯧꯊꯣꯛꯑꯣꯏ꯫ ꯍꯩꯃꯥ, ꯇꯧꯔꯤꯁꯤ ꯌꯦꯡꯉꯨꯅꯦ꯫ ꯃꯁꯤ ꯑꯉꯥꯡꯁꯤ ꯂꯧꯊꯣꯛꯑꯣꯕ꯫ ꯂꯧꯊꯣꯛꯑꯣꯏ꯫ ꯑꯁꯤꯗꯒꯤ ꯐꯖꯕ ꯑꯃ ꯂꯩꯕꯤꯒꯦ꯫ ꯇꯜꯂꯤ꯫ ꯑꯁ, ꯇꯣꯛꯑꯣꯃꯤ ꯅꯪꯕꯣ꯫ ꯇꯨ, ꯃꯤ ꯃꯌꯥꯝ ꯌꯦꯡꯉꯛꯏꯁꯤ ꯎꯗ꯭ꯔꯥ? ꯅꯪ ꯏꯀꯥꯏꯖꯗ꯭ꯔꯥ? ꯏꯀꯥꯏꯗꯦ꯫ ꯑꯁ, ꯇꯣꯛꯑꯣ, ꯇꯣꯛꯑꯣ, ꯇꯣꯛꯑꯣ꯫ ꯇꯨ, ꯃꯤ ꯂꯣꯏ ꯌꯦꯡꯉꯛꯏꯁꯦ꯫ ꯂꯧꯊꯣꯛꯑꯁꯤ ꯁꯦ꯫ ꯑꯁꯤꯗꯩꯁꯤꯕꯨ ꯁꯥꯟꯇꯤ ꯅꯠꯇ꯭ꯔꯅꯦ? ꯀꯗꯥꯏ? ꯌꯦꯡꯉꯨꯅꯦ ꯁꯦ꯫ ꯑꯦ, ꯍꯣꯏꯅꯦ꯫ ꯀꯔꯤꯅꯣ? ꯃꯁꯤꯕꯨ ꯃꯥꯒꯤ ꯃꯆꯥꯔꯅꯦ? ꯀꯩꯗꯧꯔꯖꯥꯠꯅꯣ? ꯇꯞꯅ ꯆꯪꯁꯤꯜꯂꯒ ꯑꯃꯨꯛꯇ ꯍꯪꯕꯤꯌꯨꯗꯅ꯫ ꯍꯪꯒꯦ꯫ ꯁꯥꯟꯇꯤ? ꯑꯩ, ꯁꯥꯟꯇꯤ? ꯇꯥ ꯗꯤꯂꯤꯞ꯫ ꯑꯩ, ꯀꯩꯗꯧꯔꯦ? ꯃꯕꯨꯛ ꯅꯥꯔꯕ꯭ꯔꯣ ꯑꯉꯥꯡꯗꯨꯕꯣ? ꯀꯩꯁꯨ ꯇꯧꯗꯦꯗ꯫ ꯅꯪ ꯌꯨꯝꯗ ꯌꯧꯈꯤꯁꯅꯨ, ꯅꯪ ꯈꯪꯅꯦꯕ꯫ ꯅꯠꯇꯦ, ꯀꯩꯗꯧꯔꯒꯦ? ꯅꯪꯒꯤ ꯑꯉꯥꯡꯂꯣ? ꯃꯥꯅꯦ, ꯇꯥ ꯗꯤꯂꯤꯞ꯫ ꯑꯦ, ꯍꯥꯏ, ꯏꯕꯨꯡꯉꯣ, ꯁꯦ, ꯀꯞꯀꯅꯨ꯫ ꯀꯩꯗꯧꯔꯒꯦ ꯏꯆꯥꯕꯣ? ꯃꯥꯅ ꯐꯨꯔꯤꯠꯁꯦ ꯂꯧꯊꯣꯛꯎ ꯍꯥꯏꯔꯤꯕ꯫ ꯃꯥ ꯀꯩꯁꯨ ꯂꯩꯕꯤꯔꯣꯏꯗꯣꯏꯒꯤ꯫ ꯀꯔꯤꯒꯤ ꯂꯩꯔꯣꯏꯗꯣꯏꯕ? ꯑꯦ, ꯂꯩꯒꯅꯤ, ꯂꯩꯒꯅꯤ, ꯏꯆꯥꯒꯤꯕꯨ꯫ ꯁꯦ, ꯀꯞꯀꯅꯨ, ꯀꯞꯀꯅꯨ, ꯀꯞꯄ ꯇꯣꯛꯁꯦ꯫ ꯍꯩ, ꯅꯪꯕꯨ ꯁꯦꯜ ꯋꯥꯠꯄ꯭ꯔꯣ? ꯋꯥꯠꯇꯦ, ꯌꯥꯅꯤꯗ, ꯇꯥ ꯗꯤꯂꯤꯞ꯫ ꯍꯩ, ꯑꯩꯉꯣꯟꯗ ꯏꯀꯥꯏꯔꯤꯔꯣ? ꯇꯧꯅꯨ, ꯇꯧꯅꯨ꯫ ꯑꯁꯦꯡꯕꯗꯣ ꯍꯥꯏꯌꯣꯕ, ꯀꯌꯥ ꯋꯥꯠꯂꯤꯅꯣꯕ? ꯀꯔꯤ ꯀꯔꯤꯅꯣ ꯐꯨꯔꯤꯠꯁꯤꯗꯔꯣ? ꯈꯣꯡꯒ꯭ꯔꯥꯎꯁꯨꯅꯦ꯫ ꯍꯦ, ꯋꯥ ꯉꯥꯡꯅꯨ ꯅꯪ꯫ ꯑꯣ, ꯑꯣ꯫ ꯅꯪ ꯇꯨꯃꯤꯟ ꯂꯩꯌꯨꯀꯣ꯫ ꯈꯪꯂꯦ, ꯈꯪꯂꯦ꯫ ꯌꯥꯅꯤꯗ, ꯇꯥ ꯗꯤꯂꯤꯞ, ꯑꯩ꯫ ꯈꯪꯉꯦ, ꯌꯥꯔꯦ, ꯌꯥꯔꯦ꯫ ꯁꯦ, ꯁꯦ, ꯏꯆꯥ ꯀꯞꯄꯅꯨꯁꯦ꯫ ꯈꯣꯡꯒ꯭ꯔꯥꯎꯁꯤꯁꯨ ꯄꯥꯏꯔꯣꯁꯦ, ꯁꯦ꯫ ꯏꯕꯨꯡꯉꯣ, ꯁꯤꯒꯤ ꯐꯨꯔꯤꯠꯁꯤꯒ ꯈꯣꯡꯒ꯭ꯔꯥꯎꯁꯤꯒ ꯂꯨꯄꯥ ꯀꯌꯥ ꯇꯥꯔꯦ? ꯇꯥ ꯗꯤꯂꯤꯞ, ꯌꯥꯅꯤ, ꯑꯩ ꯂꯩꯔꯣꯏ꯫ ꯑꯁ, ꯁꯥꯟꯇꯤ, ꯅꯪꯒꯤ ꯅꯆꯥꯒꯤꯗꯃꯛ ꯑꯩꯅ ꯊꯣꯟꯕꯕꯨ ꯀꯔꯤ ꯀꯥꯏꯒꯦꯕ? ꯀꯩꯗꯧꯅꯔꯦ? ꯑꯣ, ꯁꯥꯟꯇꯤ꯫ ꯀꯩꯗꯧꯔꯦ? ꯀꯩꯗꯧꯔꯒꯦ, ꯏꯇꯥꯎ? ꯏꯇꯥꯎ, ꯑꯉꯥꯡꯒꯤ ꯐꯤ ꯂꯩꯕꯒꯤꯅꯤꯗ꯫ ꯑꯣ, ꯀꯗꯥꯏꯅꯣ? ꯁꯤꯔꯥ? ꯏꯕꯨꯡꯉꯣ, ꯁꯦ, ꯐꯤꯁꯤꯡꯁꯤ ꯄꯩꯁꯥ ꯀꯌꯥꯅꯣ? ꯁꯤꯗꯒꯤ ꯑꯃꯨꯛꯇ ꯂꯧꯕꯤꯌꯨꯁꯦ꯫ ꯐꯤꯔꯣꯟꯁꯦ ꯑꯩ ꯂꯧꯖꯔꯣꯏ꯫ ꯁꯥꯟꯇꯤ, ꯑꯉꯥꯡꯁꯤꯅ ꯑꯗꯨꯛ ꯄꯥꯝꯖꯕ ꯐꯤꯖꯣꯜꯗꯨ ꯂꯩꯕꯤꯗꯕ ꯐꯠꯇꯦ꯫ ꯁꯦ, ꯂꯧꯕꯤꯌꯨ꯫ ꯏꯆꯥꯒꯤꯗꯃꯛꯇ ꯑꯇꯣꯞꯄꯒꯤ ꯃꯇꯦꯡ ꯑꯩ ꯄꯥꯝꯖꯗꯦ꯫ ꯑꯩ ꯈꯪꯉꯤ, ꯁꯥꯟꯇꯤ꯫ ꯑꯗꯨꯕꯨ ꯅꯪꯅ ꯑꯩꯕꯨ ꯃꯤꯇꯣꯞ ꯑꯣꯏꯅ ꯂꯧꯔꯕꯁꯨ, ꯑꯉꯥꯡꯁꯤꯕꯨ ꯏꯆꯥꯃꯛꯅꯤ ꯈꯟꯗꯨꯅ ꯑꯩꯅ ꯐꯤꯖꯣꯜ ꯑꯃꯇꯪ ꯍꯣꯡꯕꯤꯕꯗ ꯀꯔꯤ ꯀꯥꯏꯕꯒꯦ? ꯏꯁꯥꯒꯤ ꯍꯨꯃꯥꯡ ꯃꯟ ꯌꯥꯎꯗꯕ ꯄꯣꯠ ꯄꯥꯝꯖꯗꯤꯌꯦ꯫ ꯈꯪꯅꯔꯝꯕ ꯅꯪꯒꯤ ꯅꯆꯥꯒꯤꯗꯃꯛꯇ ꯉꯝꯖꯕ ꯈꯨꯗꯣꯜꯅꯤ ꯍꯥꯏꯅ ꯈꯜꯂꯣ꯫ ꯁꯦ, ꯄ꯭ꯂꯤꯖ, ꯁꯦꯜꯁꯦ ꯄꯥꯏꯁꯤꯟꯕꯤꯌꯨ꯫ ꯁꯦ, ꯁꯦꯜꯁꯦ ꯄꯥꯏꯁꯤꯟꯕꯤꯌꯣꯕ꯫ ꯑꯗꯨꯗꯤ ꯁꯦꯟꯁꯦ ꯀꯣꯟꯅ ꯌꯨꯝꯗ ꯌꯧꯍꯟꯖꯔꯛꯑꯒꯦꯀꯣ꯫ ꯏꯃꯥ, ꯆꯠꯂꯁꯤ꯫ ꯏꯕꯨꯡꯉꯣ꯫ ꯆꯠꯂꯁꯤ, ꯆꯠꯂꯁꯤ꯫ ꯏꯃꯥꯒ ꯄꯨꯟꯅ ꯌꯨꯝꯗ ꯆꯠꯈ꯭ꯔꯣꯀꯣ꯫ ꯁꯦ, ꯁꯦ, ꯁꯤꯅꯅꯦ, ꯅꯪꯅ ꯆꯥꯅꯤꯡꯕꯗꯣ ꯍꯣꯔꯦꯟ ꯏꯃꯥꯗ ꯂꯩꯍꯜꯂꯨꯀꯣ꯫ ꯄꯥꯏꯔꯣ, ꯄꯥꯏꯔꯣ, ꯄꯥꯏꯔꯣ꯫ ꯏꯇꯥꯎ꯫ ꯏꯇꯥꯎ꯫ ꯑꯇꯣꯞꯄꯗ ꯑꯃꯨꯛ ꯌꯦꯡꯉꯨꯔꯁꯤ꯫ ꯃꯁꯥꯏꯗꯅꯦ, ꯑꯄꯥꯝꯕ ꯑꯝꯇ ꯌꯥꯎꯗ꯭ꯔꯦ꯫ ꯁꯥꯟꯇꯤ, ꯑꯩꯈꯣꯏ ꯑꯇꯩꯗ ꯑꯃꯨꯛꯇ ꯌꯦꯡꯉꯨꯈꯤꯒꯦꯀꯣ꯫ ꯍꯣꯏ, ꯐꯅꯤ, ꯇꯥ ꯗꯤꯂꯤꯞ, ꯌꯦꯡꯕꯤꯔꯨꯔꯣ꯫ ꯏꯕꯨꯡꯉꯣ, ꯌꯨꯝꯗ ꯆꯠꯈ꯭ꯔꯣꯀꯣ꯫ ꯍꯣꯏ꯫ ꯏꯃꯥ, ꯍꯧꯖꯤꯛꯀꯤꯗꯨ ꯀꯅꯥꯅꯣ? ꯃꯕꯨꯛ ꯌꯥꯝꯅ ꯐꯩꯀꯣ꯫ ꯅꯣꯏ ꯅꯄꯥꯅꯦ꯫ ꯏꯃꯥ ꯀꯥꯏꯅ ꯀꯧꯔꯛꯀꯅꯨ꯫ ꯃꯥ ꯀꯩꯁꯨ ꯂꯩꯕꯤꯔꯣꯏꯗꯣꯏ ꯇꯧꯔꯒ꯫ ꯍꯧꯖꯤꯛꯀꯤꯗꯨꯕꯨ ꯀꯅꯥꯅꯣꯕ? ꯍꯥ? ꯀꯅꯥꯅꯣ, ꯏꯃꯥ? ꯅꯣꯏ ꯅꯄꯥꯅꯦ, ꯅꯄꯥ, ꯈꯪꯉꯕ꯭ꯔꯥ? ꯅꯪ ꯌꯨꯝꯗ ꯌꯧꯈꯤꯁꯅꯨ, ꯅꯪ ꯈꯪꯅꯦꯕ꯫ ꯅꯪ ꯀꯩꯗꯧꯗꯣꯏꯕ? ꯃꯤꯅ ꯐꯨꯔꯤꯠ ꯂꯩꯕꯤꯅ ꯁꯥꯎꯔꯤꯔꯣ? ꯍꯩꯃꯥ, ꯃꯤ ꯇꯧꯔꯤꯁꯤ ꯌꯦꯡꯉꯨ꯫ ꯄꯩꯁꯥꯁꯨ ꯄꯤꯔꯛꯏꯗꯨꯕꯣ꯫ ꯑꯁ, ꯃꯕꯨꯛ ꯃꯁꯤ ꯐꯩꯀꯣ, ꯑꯉꯥꯡꯁꯤ꯫ ꯏꯃꯥ꯫ ꯀꯗꯥꯏ ꯄꯩꯁꯥꯗꯣ ꯄꯤꯔꯛꯑꯣ꯫ ꯄꯤꯔꯛꯑꯣ꯫ ꯇꯜꯂꯤ ꯀꯩꯁꯨ, ꯑꯩꯉꯣꯟꯗ ꯄꯤꯔꯛꯄꯅꯤ꯫ ꯑꯁ, ꯁꯥꯟꯇꯤ! ꯄꯤꯔꯛꯑꯣ ꯃꯤ꯫ ꯁꯥꯟꯇꯤ! ꯁꯥꯟꯇꯤ! ꯑꯝꯇ ꯉꯥꯏꯈꯣ꯫ ꯁꯥꯟꯇꯤ, ꯅꯪꯒꯤ ꯅꯐꯝꯗ ꯑꯩ ꯌꯥꯝ ꯂꯥꯟꯈ꯭ꯔꯦ꯫ ꯅꯪꯅ ꯑꯩꯕꯨ ꯉꯥꯛꯄꯤꯕ ꯉꯝꯗ꯭ꯔꯁꯨ, ꯑꯩꯅ ꯏꯆꯥꯒꯤꯗꯃꯛꯇꯅꯤ ꯍꯥꯏꯅ ꯄꯨꯔꯛꯏꯕ ꯐꯤꯔꯣꯜꯁꯤꯗꯗꯤ ꯂꯧꯕꯤꯈꯣ, ꯁꯥꯟꯇꯤ꯫ ꯁꯣꯝꯕꯨ ꯀꯅꯥꯅꯣ? ꯁꯥꯟꯇꯤ꯫ ꯑꯩ ꯁꯣꯝꯕꯨ ꯁꯛ ꯈꯪꯖꯗꯦ꯫ ꯑꯗꯨꯒ ꯀꯅꯥꯒꯨꯝꯕ ꯑꯃꯠꯇꯅ ꯉꯁꯤ ꯐꯥꯎꯕꯗ ꯑꯩꯒꯤ ꯏꯐꯝꯗ ꯂꯥꯟꯈꯤꯕ ꯂꯩꯇ꯭ꯔꯤ꯫ ꯁꯥꯟꯇꯤ, ꯑꯩꯅ ꯏꯆꯥꯒꯤꯗꯃꯛ ꯇꯝꯃꯤꯕ ꯄꯣꯠꯁꯤꯗꯗꯤ ꯅꯪ ꯄꯨꯈꯣ꯫ ꯁꯥꯟꯇꯤ, ꯁꯥꯟꯇꯤ, ꯂꯦꯞꯈꯣ, ꯁꯥꯟꯇꯤ꯫ ꯁꯦ, ꯁꯦ, ꯁꯤ ꯂꯧꯁꯜꯂꯣ꯫ ꯏꯕꯨꯡꯉꯣ, ꯁꯦ, ꯁꯤ ꯄꯥꯏꯌꯨ, ꯁꯦ꯫ ꯁꯦ꯫ ꯂꯧꯔꯨꯅꯨꯀꯣ, ꯏꯕꯨꯡꯉꯣ, ꯂꯧꯔꯨꯅꯨ꯫ ꯁꯥꯟꯇꯤ, ꯑꯩꯅ ꯂꯥꯟꯈꯤꯕꯒꯤꯗꯃꯛ ꯅꯪꯅ ꯑꯗꯨ ꯌꯧꯅ ꯋꯥꯔꯧꯔꯕꯀꯣ? ꯑꯩ ꯆꯥꯛꯅꯤ ꯐꯤꯅꯗꯨꯅ ꯍꯤꯡꯕ ꯃꯤ ꯅꯠꯇꯦ꯫ ꯗꯥꯟ ꯌꯥꯝꯅ ꯇꯧꯕꯤꯅꯤꯡꯕ ꯑꯣꯏꯔꯒꯗꯤ ꯁꯥꯟꯇꯤ꯫ ꯂꯝꯕꯤꯗ ꯀꯩꯊꯦꯜꯒꯤ ꯆꯤꯗꯥꯏꯗ ꯆꯥꯛꯅꯤ ꯐꯤꯅꯤꯕ ꯂꯩꯔꯝꯒꯅꯤ, ꯃꯈꯣꯏꯗꯨꯗ ꯄꯤꯕꯤꯌꯨ꯫ ꯑꯣ, ꯏꯕꯨꯡꯉꯣ, ꯁꯦ, ꯏꯄꯥꯅꯅꯦ, ꯏꯆꯥꯒꯤꯗꯃꯛꯇ ꯇꯝꯃꯤꯕ ꯈꯨꯗꯣꯜꯅꯤ꯫ ꯁꯦ, ꯁꯤꯗꯗꯤ ꯄꯨꯈꯣ꯫ ꯅꯃꯥꯅ ꯑꯩꯕꯨ ꯋꯥꯔꯧꯔꯁꯨ ꯅꯪꯅꯗꯤ ꯏꯄꯥꯕꯨ ꯋꯥꯔꯧꯅꯨꯀꯣ꯫ ꯁꯦ, ꯁꯦ, ꯁꯦ꯫ ꯂꯧꯔꯨꯅꯨ, ꯁꯦ, ꯂꯧꯔꯨꯅꯨ ꯁꯦ, ꯍꯥꯏꯔꯤꯁꯤꯅꯤꯀꯣ꯫ ꯁꯦ, ꯏꯕꯨꯡꯉꯣ, ꯁꯦ, ꯂꯧꯔꯨꯅꯨ꯫ ꯁꯤ ꯑꯝꯇ ꯄꯥꯏꯌꯨ, ꯁꯦ꯫ ꯏꯃꯥ꯫ ꯑꯁ, ꯂꯧꯔꯨꯅꯨ ꯍꯥꯏꯔꯤꯁꯤꯅꯤꯀꯣ ꯑꯩꯗꯤ꯫ ꯂꯧꯔꯨꯅꯨ꯫ ꯁꯥꯟꯇꯤ꯫ ꯂꯪꯁꯤ ꯈꯨꯋꯣ, ꯂꯧꯔꯨꯅꯨ꯫ ꯁꯥꯟꯇꯤ꯫ ꯅꯪꯕꯨ ꯑꯩꯒ ꯀꯔꯤ ꯊꯣꯛꯅꯒꯦ? ꯍꯥ? ꯆꯠꯈ꯭ꯔꯣ ꯍꯥꯏꯗꯤ ꯀꯣꯛ ꯆꯠꯈ꯭ꯔꯣꯗꯅ꯫ ꯁꯤ, ꯑꯅꯝ ꯏꯀꯟ ꯀꯜꯂꯗꯅ꯫ ꯑꯗꯣꯝꯅ ꯇꯧ ꯍꯥꯏꯕꯗꯣ ꯇꯧꯖꯒꯦ꯫ ꯃꯤꯅꯥꯏ ꯑꯣꯏꯅ ꯂꯩꯌꯨ ꯍꯥꯏꯔꯕꯁꯨ ꯂꯩꯖꯒꯦ꯫ ꯑꯩꯕꯨ ꯌꯨꯝꯗ ꯆꯠꯂꯣ ꯍꯥꯏꯕꯗꯨꯗꯗꯤ ꯍꯥꯏꯕꯤꯒꯅꯨ꯫ ꯍꯥꯏꯖꯔꯤꯕ ꯋꯥꯐꯝꯁꯦ ꯑꯗꯣꯝꯅ ꯑꯩꯕꯨ ꯐꯅ ꯅꯨꯡꯁꯤꯕꯤꯗ꯭ꯔꯕꯁꯨ ꯇꯠꯅ ꯊꯥꯅ ꯌꯥꯔꯣꯏꯗꯕ ꯂꯪꯂꯥ ꯑꯃꯗꯤ ꯑꯗꯨꯝ ꯂꯩꯔꯕꯅꯦ꯫ ꯀꯔꯝꯕ ꯂꯪꯂꯥ? ꯍꯥ? ꯀꯗꯥꯏ? ꯀꯗꯥꯏ? ꯀꯔꯝꯕ ꯂꯪꯂꯥꯅꯣ? ꯀꯗꯥꯏꯅꯣ? ꯊꯥꯗꯠꯀꯦ! ꯊꯥꯗꯠꯀꯦ ꯍꯥꯏꯔꯕꯗꯤ ꯑꯩꯕꯨ ꯍꯥꯠꯄꯤꯌꯨ꯫ ꯅꯪꯕꯨ ꯍꯥꯠꯄ? ꯍꯦ, ꯅꯪꯁꯦ ꯑꯩꯗꯤ ꯀꯤꯖꯔꯛꯑꯦ, ꯏꯕꯦꯝꯃ꯫ ꯅꯪ ꯍꯥꯠꯄꯗꯤ ꯂꯥꯏꯔꯗꯅꯅꯦ, ꯅꯊꯟꯗ ꯁꯤꯔꯝꯗꯅ ꯑꯩ ꯃꯤꯋꯥ ꯁꯣꯏꯗꯅ ꯇꯥꯔꯅꯤ꯫ ꯏꯕꯦꯝꯃ, ꯆꯠꯍꯧꯔꯣ, ꯆꯠꯂꯣ꯫ ꯁꯤꯒꯦ ꯍꯥꯏꯔꯁꯨꯅꯦ, ꯅꯌꯨꯝꯗ, ꯅꯌꯨꯝꯗꯨꯗꯅꯦ ꯅꯅꯤꯡ ꯇꯝꯅ ꯁꯤꯖꯔꯨꯔꯣ, ꯆꯠꯂꯣ꯫ ꯑꯣ, ꯑꯗꯨ ꯌꯧꯅ ꯂꯦꯞꯈ꯭ꯔꯕꯗꯤ ꯆꯠꯄ ꯇꯥꯔꯦꯗꯅ꯫ ꯆꯠꯂꯨ, ꯆꯠꯀꯗꯕꯅꯤ꯫ ꯑꯗꯨꯕꯨ ꯑꯩꯍꯥꯛ ꯑꯗꯣꯝꯒꯤ ꯃꯔꯤꯗꯒꯤ ꯃꯃꯥ ꯍꯥꯏꯕꯗꯣ ꯑꯣꯏꯔꯒꯗꯕꯅꯤ꯫ ꯑꯣ, ꯑꯣꯏꯔꯨꯔꯣ, ꯑꯣꯏꯔꯨꯔꯣ, ꯑꯣꯏꯅꯤꯡꯕ ꯑꯣꯏꯔꯨꯔꯣ꯫ ꯑꯩꯒꯤꯕꯨ ꯑꯣꯏꯔꯁꯨ, ꯃꯤꯒꯤꯕꯨ ꯑꯣꯏꯔꯁꯨ, ꯄꯣꯛꯂꯛꯄ ꯅꯆꯥꯗꯣ ꯑꯩꯅ ꯍꯟꯅ ꯌꯦꯡꯕꯤꯒꯗꯕ ꯅꯠꯇꯦ꯫ ꯆꯠꯈ꯭ꯔꯣ, ꯆꯠꯂꯣ꯫ ꯑꯣꯟꯊꯣꯛꯅꯁꯨ ꯇꯝꯊꯤꯅ ꯇꯧꯈ꯭ꯔꯦꯗꯀꯣ꯫ ꯁꯤꯔꯕ ꯐꯥꯎꯕꯗ ꯀꯥꯎꯕ ꯉꯝꯃꯔꯣꯏꯗꯕ ꯋꯥꯉꯥꯡ ꯀꯌꯥ ꯃꯉꯣꯟꯗ ꯍꯥꯏꯈ꯭ꯔꯕ꯫ ꯑꯣ, ꯅꯤꯡꯉꯝꯃꯛꯈꯤꯗ꯭ꯔꯦꯗ꯫ ꯀꯗꯥꯏꯗꯅꯣ ꯑꯗꯨꯛ ꯍꯥꯊꯨ ꯍꯥꯊꯨ ꯆꯠꯂꯤꯗꯨꯕꯣ, ꯏꯇꯥꯎ? ꯍꯥꯏ, ꯏꯇꯥꯎ꯫ ꯍꯟꯗꯛ ꯂꯤꯡꯈꯠꯄ ꯁ꯭ꯀꯨꯜꯗꯨꯒꯤ ꯑꯉꯥꯡꯁꯤꯡꯒꯤꯅꯦ, ꯆꯥꯅꯅꯕ ꯀꯔꯤ ꯀꯩꯅꯣ ꯄꯣꯠ ꯈꯔ ꯄꯤꯔꯨꯒꯦꯅ ꯆꯠꯂꯤꯕꯅꯤ꯫ ꯑꯣ, ꯑꯗꯨꯗꯤ ꯑꯩꯁꯨ ꯑꯉꯥꯡ ꯂꯧꯔꯨꯗꯣꯔꯤꯅꯦ꯫ ꯑꯣ꯫ ꯆꯠꯃꯤꯟꯅꯔꯁꯦ꯫ ꯍꯣꯏ꯫ ꯆꯥꯅꯕꯗꯤ ꯀꯔꯤ ꯀꯔꯤꯅꯣ? ꯁꯪꯒꯣꯝ ꯈꯔꯒ ꯂꯐꯣꯏ ꯈꯔꯒꯅꯤꯗ꯫ ꯅꯉꯣꯟꯗꯗꯤ ꯀꯅꯥꯅ ꯏꯟꯁꯤꯜꯂꯛꯇꯨꯅ ꯇꯧꯔꯤꯅꯣ ꯑꯗꯨꯗꯤ? ꯏꯕꯨꯡꯉꯣ, ꯅꯪ ꯅꯀꯩ ꯄꯥꯜꯂꯒꯅꯦ, ꯅꯆꯥ ꯑꯃ ꯀꯔꯤ ꯑꯃ ꯂꯩꯔꯒ ꯇꯧꯕ ꯗꯥꯟ ꯑꯣꯏꯔꯗꯤ ꯃꯤꯅꯁꯨ ꯂꯥꯏꯅꯁꯨ ꯂꯧꯒꯗꯕ, ꯃꯍꯩ ꯆꯥꯎꯕ ꯑꯣꯏꯒꯗꯕ꯫ ꯅꯪꯅ ꯇꯧꯔꯤꯕ ꯗꯥꯟꯗꯨꯕꯨ ꯀꯅꯥꯕꯨ ꯌꯦꯡꯗꯨꯅ ꯀꯅꯥꯅꯕꯨ ꯅꯤꯡꯁꯤꯡꯕꯤꯍꯧꯗꯒꯦ? ꯅꯌꯨꯝ ꯑꯝꯇ ꯄꯥꯟꯈꯣ ꯏꯕꯨꯡꯉꯣ꯫ ꯀꯥꯟꯗꯦ꯫ ꯅꯪꯒꯤ ꯑꯃꯨꯛ ꯍꯧꯔꯛꯑꯕ꯭ꯔꯥ? ꯍꯥ? ꯇꯥꯎ, ꯅꯪ ꯃꯥꯡꯗ ꯈꯔ ꯆꯠꯈꯠꯂꯨ꯫ ꯅꯠꯇ꯭ꯔꯒ ꯑꯩ ꯍꯪꯉꯛꯈ꯭ꯔꯣ ꯍꯥꯏꯕ꯭ꯔꯥ? ꯑꯩ, ꯅꯃꯥꯏꯗꯨ ꯏꯀꯥꯏꯌꯨꯅꯦ꯫ ꯀꯔꯤꯅꯣ ꯃꯥ ꯉꯥꯡꯉꯤꯁꯦ? ꯅꯠꯇꯦ, ꯅꯨꯄꯤ ꯑꯉꯥꯡ ꯄꯤꯖꯅꯤꯡꯈꯤꯗ꯭ꯔꯕ ꯅꯪꯅ, ꯁ꯭ꯌꯥ, ꯗꯥꯟꯒꯁꯨ ꯇꯧꯔꯤꯕ꯫ ꯐꯔꯦ, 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 ꯐꯔꯦ꯫ ꯁꯦ, ꯏꯇꯥꯎ, ꯅꯪ ꯑꯃꯨꯛꯇ ꯄꯔꯞ ꯑꯃꯨꯛꯇ ꯍꯦꯟꯒꯠꯈ꯭ꯔꯣꯕ, ꯑꯃꯨꯛꯇ ꯍꯦꯟꯒꯠꯈ꯭ꯔꯣꯕ ꯅꯪ꯫ ꯑꯦ, ꯅꯪꯕꯨ ꯅꯨꯡꯁꯤꯗꯨꯅ ꯍꯥꯏꯕꯅꯤꯗ, ꯅꯠꯇ꯭ꯔꯗꯤ ꯍꯟꯅ ꯐꯥꯎꯕ ꯌꯦꯡꯕꯤꯔꯣꯏꯗ꯫ ꯅꯠꯇꯦ, ꯅꯪꯕꯨ ꯂꯨꯍꯣꯡꯕꯗꯣ ꯑꯃꯨꯛꯇꯗꯤ ꯌꯥꯔꯣꯃꯤ, ꯏꯇꯥꯎ꯫ ꯀꯔꯤꯅꯣ, ꯍꯧꯖꯤꯛꯄꯨ ꯌꯨꯝ ꯄꯥꯜꯂꯨꯗꯅ ꯀꯔꯤ ꯀꯥꯟꯅꯈꯤꯒꯗꯒꯦꯅꯦ, ꯏꯇꯥꯎ? ꯀꯥꯟꯅꯕ ꯀꯥꯟꯅꯗꯕ ꯑꯗꯨꯗꯤꯅꯦ, ꯍꯌꯦꯡꯅꯦ ꯄꯥꯜꯂ ꯃꯇꯨꯡꯗ ꯈꯪꯒꯗꯕꯅꯤ꯫ ꯐꯔꯦ, ꯐꯔꯦ, ꯋꯥꯔꯤꯁꯦ ꯁ꯭ꯋꯥꯏ ꯇꯦꯟꯖꯜꯂꯁꯤ꯫ ꯁꯦ, ꯁ꯭ꯀꯨꯜ ꯌꯧꯔꯁꯦ꯫ ꯅꯪ ꯑꯉꯥꯡ ꯂꯧꯅꯤ ꯍꯥꯏꯗꯥꯏ? ꯑꯦ, ꯅꯪꯒꯤ ꯂꯐꯣꯏ ꯁꯪꯒꯣꯝꯗꯣ ꯑꯩꯒꯤ ꯑꯉꯥꯡꯗꯨꯗꯅꯦ ꯈꯔ ꯌꯥꯝꯅ ꯍꯦꯛ ꯄꯤꯔꯛꯑꯣ꯫ ꯅꯪꯒꯤ ꯅꯆꯥꯒꯤ ꯁꯔꯨꯛꯅꯦꯅ ꯍꯦꯛ ꯈꯜꯂꯒ꯫ ꯑꯩ ꯁꯣꯝꯗ ꯑꯃꯨꯛꯇ ꯆꯪꯉꯨꯈꯤꯒꯦꯀꯣ꯫ ꯏꯕꯨꯡꯉꯣ, ꯏꯃꯥꯗꯤ? ꯏꯃꯨꯡꯗ꯫ ꯃꯤ ꯂꯥꯛꯑꯦꯅ ꯍꯥꯏꯔꯨꯆꯣ꯫ ꯕꯕꯥꯗꯤ ꯂꯩꯇ꯭ꯔꯣ? ꯂꯩꯇꯦ꯫ ꯑꯃꯨꯛꯇ ꯀꯧꯊꯣꯔꯛꯎꯅꯦ꯫ ꯃꯃꯥ, ꯃꯃꯥ, ꯃꯤ ꯂꯥꯛꯑꯦ꯫ ꯔꯣꯃꯥ, ꯁꯤꯗ ꯂꯥꯛꯄ꯭ꯔꯣ? ꯀꯗꯣꯝꯗꯩꯅꯣ? ꯁꯤꯗ ꯂꯥꯛꯏꯕꯅꯦ꯫ ꯆꯍꯤ ꯀꯌꯥꯒꯤ ꯇꯨꯡꯗ ꯑꯣꯏꯔꯛꯏꯕ ꯄꯨꯟꯁꯤꯗꯨꯒꯤꯅꯦ, ꯋꯥꯔꯤ ꯇꯥꯅꯤꯡꯃꯟꯗꯅ ꯂꯥꯛꯏꯅꯦ꯫ ꯍꯥꯟꯅꯒꯤ ꯑꯗꯨꯝꯅ ꯇꯧꯔꯤꯕ꯭ꯔꯣ? ꯇꯧꯗ꯭ꯔꯦꯗ꯫ ꯑꯩ ꯆꯥ ꯂꯣꯜꯂꯛꯀꯦ꯫ ꯍꯥ? ꯂꯣꯜꯂꯨꯔꯅꯨ꯫ ꯏꯕꯨꯡꯉꯣ, ꯏꯕꯨꯡꯉꯣ꯫ ꯍꯥꯎ꯫ ꯃꯃꯥ ꯂꯥꯛꯏꯁꯤ ꯎꯗ꯭ꯔꯣ? ꯂꯥꯛꯑꯣ, ꯁꯤꯗ ꯂꯥꯛꯑꯣ꯫ ꯍꯣꯏ, ꯂꯥꯎꯅꯦ, ꯏꯃꯥ꯫ ꯂꯥꯎꯅꯦ꯫ ꯅꯁꯛꯇꯨ ꯌꯦꯡꯒꯦꯅꯦ꯫ ꯃꯥ ꯍꯦꯛ ꯂꯩꯔꯝꯗ꯭ꯔꯗꯤꯅꯦ, ꯅꯪꯁꯨ ꯗꯣꯛꯇꯔꯁꯨ ꯃꯐꯝ ꯃꯔꯥꯡ ꯑꯃꯠꯇ ꯈꯪꯂꯝꯂꯔꯣꯏꯗꯕꯅꯤ꯫ ꯂꯥꯛꯑꯣ, ꯁꯤꯗ ꯂꯥꯛꯑꯣ꯫ ꯏꯆꯥꯗꯤ ꯃꯃꯥ ꯃꯄꯥꯒꯤ ꯄꯨꯟꯁꯤꯕꯨ ꯃꯄꯨꯡ ꯐꯥꯍꯟꯕꯅꯤ꯫ ꯍꯥꯏꯁꯨ ꯍꯥꯏꯃꯤ ꯔꯣꯃꯥ, ꯄꯨꯟꯁꯤꯁꯦ ꯆꯟꯅꯐꯝ ꯈꯪꯗꯅ ꯃꯥꯡꯂꯝꯒꯗꯕꯗꯒꯤ ꯃꯍꯥꯛꯅ ꯍꯤꯡꯅꯤꯡꯕꯒꯤ ꯏꯔꯥ ꯑꯣꯏꯗꯨꯅ ꯑꯩ ꯍꯤꯡꯂꯛꯈꯤꯕꯅꯤ꯫ ꯗꯣꯛꯇꯔꯒꯤ ꯄꯨꯟꯁꯤꯁꯨ ꯃꯄꯨꯡ ꯐꯥꯍꯜꯂꯤꯕꯅꯤ꯫ ꯁꯦ, ꯁꯦ, ꯏꯆꯥꯒꯤꯅꯤ, ꯁꯤ ꯆꯥꯎꯁꯦ꯫ ꯍꯣꯏ, ꯆꯥꯒ ꯆꯥꯒꯦ꯫ ꯅꯪꯒꯤ ꯃꯍꯧꯁꯥꯒꯤ ꯅꯤꯡꯕ ꯀꯥꯏꯕ ꯑꯗꯨ ꯑꯗꯥ ꯃꯌꯥꯝꯗꯨꯗꯤ ꯍꯧꯖꯤꯛꯄꯨ ꯅꯤꯡꯁꯤꯡꯂꯤꯕ꯭ꯔꯣ? ꯊꯣꯏꯅ ꯅꯤꯡꯁꯤꯡꯗ꯭ꯔꯦꯗ꯫ ꯃꯗꯨꯅꯤ, ꯗꯣꯛꯇꯔꯗꯁꯨꯅꯤ꯫ ꯍꯦꯛ ꯍꯧꯗꯣꯛꯂꯨꯕ ꯅꯠꯇ꯭ꯔꯕꯗꯤꯅꯦ, ꯀꯔꯤꯃꯠꯇ ꯅꯤꯡꯁꯤꯡꯂꯝꯃꯔꯣꯏꯗꯕꯅꯤ꯫ ꯑꯗꯨꯕꯨ ꯔꯣꯃꯥ, ꯀꯥꯎꯕ ꯉꯝꯗꯕꯁꯨ ꯑꯗꯨꯝ ꯃꯔꯩꯔꯤꯀꯣ꯫ ꯇꯔꯨꯟ ꯑꯣꯏꯔꯤꯅꯤ꯫ ꯀꯩꯁꯨ ꯀꯥꯟꯅꯕꯁꯨ ꯅꯠꯇꯕꯗꯨꯕꯨ ꯈꯜꯂꯨꯔꯅꯨ ꯏꯕꯦꯝꯃ꯫ ꯂꯨꯍꯣꯡꯅꯕ ꯍꯦꯛ ꯍꯥꯏꯅꯕꯗꯅꯦ, ꯃꯥꯒꯤ ꯃꯇꯧꯗꯨꯗ ꯏꯀꯥꯏ ꯈꯥꯡꯗꯒꯤ ꯅꯨꯄꯤ ꯑꯍꯨꯝ ꯃꯔꯤꯗꯤꯅꯦ, ꯅꯨꯄꯥ ꯐꯥꯔꯒ ꯂꯨꯍꯣꯡꯈ꯭ꯔꯦꯁꯨ ꯍꯥꯏꯅꯩꯌꯦ ꯏꯕꯦꯝꯃ꯫ ꯀꯔꯤ ꯍꯥꯏꯕ? ꯅꯣꯡꯃ ꯑꯩꯅꯅꯦ, ꯇꯥ ꯗꯤꯂꯤꯞ ꯊꯦꯡꯅꯕꯗ ꯅꯈꯣꯏ ꯁ꯭ꯋꯥꯏꯗꯒꯤ ꯅꯨꯄꯤ ꯑꯃꯁꯨ ꯍꯥꯏꯅꯩ ꯍꯥꯏꯔꯤ꯫ ꯍꯥ? ꯑꯩꯈꯣꯏ ꯁ꯭ꯋꯥꯏꯗꯒꯤ? ꯏꯕꯨꯡꯉꯣ! ꯀꯅꯥ ꯑꯣꯏꯔꯖꯥꯠꯅꯣꯅꯦ? ꯏꯕꯨꯡꯉꯣ! ꯕꯕꯥ ꯂꯥꯛꯑꯦ! ꯕꯕꯥ! ꯂꯥꯛꯑꯣ, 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 ꯑꯩ ꯂꯥꯛꯑꯦ꯫ ꯁꯦ, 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 ꯁꯦ꯫ ꯂꯧꯁꯤꯜꯂꯨ꯫ ꯏꯃꯥꯗꯤ? ꯏꯃꯨꯡꯗ ꯂꯩ꯫ ꯑꯩꯅ ꯑꯃꯨꯛꯇ ꯌꯨꯝꯗ ꯄꯨꯟꯅ ꯑꯃꯨꯛꯇ ꯆꯠꯂꯨꯁꯦꯗꯅ ꯍꯥꯏꯔꯤꯁꯤꯗꯤ ꯂꯥꯛꯄꯅꯕꯨ ꯍꯥꯜꯂꯝꯃꯦꯗꯅ꯫ ꯍꯣꯏ, ꯑꯩꯁꯨ ꯄꯥꯎꯗꯤ ꯇꯥꯕ ꯀꯨꯏꯔꯕꯅꯤ꯫ ꯍꯦꯛ ꯆꯠꯊꯣꯔꯛꯄ ꯉꯝꯗꯕ꯫ ꯉꯁꯤꯗꯤ ꯅꯤꯡꯁꯤꯡꯂꯤꯉꯩꯁꯤꯗ ꯆꯠꯂꯨꯔꯒꯦꯗꯅ ꯂꯥꯛꯏꯕꯅꯤ꯫ ꯌꯥꯝ ꯅꯨꯡꯉꯥꯏꯖꯔꯦ꯫ ꯑꯗꯣ, ꯑꯩꯈꯣꯏꯅ ꯀꯣꯟꯅ ꯂꯥꯛꯄ ꯍꯥꯏꯗꯨ ꯇꯥꯔꯦꯗꯅ꯫ ꯍꯣꯏ꯫ ꯑꯗ ꯆꯥꯛ ꯏꯁꯤꯡꯒ ꯌꯥꯔꯦ, ꯌꯥꯔꯦ꯫ ꯀꯣꯟꯅ ꯇꯧꯔꯁꯤ꯫ ꯑꯣ꯫ ꯑꯩꯁꯨ ꯆꯥꯛ ꯊꯣꯡꯂꯨꯒꯗꯧꯔꯤꯕꯅꯤ꯫ ꯑꯣ, ꯑꯣ, ꯑꯣ꯫ ꯑꯗꯨ ꯗꯣꯛꯇꯔꯒꯤ ꯍꯥꯟꯅꯒꯤꯗꯨꯕꯨ? ꯍꯧꯈꯤꯕꯅ ꯍꯧꯈꯤꯕꯅꯦ, ꯑꯩ ꯂꯣꯏꯅ ꯀꯥꯎꯈ꯭ꯔꯦ꯫ ꯑꯩꯅ ꯍꯧꯖꯤꯛ ꯈꯜꯂꯤꯕ ꯍꯥꯏꯕꯨ, ꯏꯆꯥꯁꯤ ꯃꯇꯤꯛ ꯆꯥꯅ ꯃꯤ ꯑꯣꯏꯅꯕ ꯁꯦꯝꯕ, ꯑꯗꯨꯒ ꯁꯥꯟꯇꯤꯒꯤ ꯄꯨꯟꯁꯤꯕꯨ ꯅꯨꯡꯉꯥꯏꯍꯟꯕ, ꯁꯤ ꯈꯛꯇꯅꯤ꯫ ꯑꯩꯅ ꯍꯣꯠꯅꯔꯤꯕ, ꯇꯥꯜꯂꯤꯕ ꯁꯦꯜ, ꯂꯟ ꯊꯨꯝ ꯄꯨꯝꯅꯃꯛ ꯃꯣꯏꯒꯤꯅꯦ, ꯏꯆꯥꯒꯤꯗꯃꯛꯇꯅꯤ꯫ ꯀꯔꯤꯅꯣ ꯑꯩꯉꯣꯟꯗ ꯁꯨꯝ ꯌꯦꯡꯗꯨꯅ ꯂꯩꯔꯤꯗꯨꯕꯣ? ꯅꯠꯇꯦ꯫ ꯂꯨꯍꯣꯡꯕꯁꯤ ꯌꯥꯔꯗꯤ ꯇꯣꯛꯑꯁꯤ, ꯏꯇꯥꯎ꯫ ꯑꯋꯣꯏꯕꯅꯤ꯫ ꯑꯩ ꯈꯜꯂꯨ ꯈꯜꯂꯨꯔꯒ ꯂꯨꯍꯣꯡꯗꯕꯅ ꯐꯔꯦꯅ ꯅꯤꯡꯉꯦ꯫ ꯍꯦꯔꯥ ꯏꯕꯣ, ꯆꯍꯤ ꯃꯇꯥꯡꯗꯨꯒꯕ ꯍꯦꯟꯅ ꯈꯟꯖꯤꯜꯂꯨꯔꯅꯨ ꯀꯩꯅꯣ꯫ ꯍꯟꯗꯛꯇꯤ ꯁꯣꯏꯕ ꯌꯥꯗ꯭ꯔꯕꯅꯤꯅꯦ, ꯏꯇꯥꯎ꯫ ꯇꯣꯛꯑꯁꯤꯗ, ꯏꯇꯥꯎ꯫ ꯑꯁ, ꯁꯣꯏꯔꯔꯣꯏꯗꯅ ꯄꯣꯡꯊꯣꯔꯛꯄ ꯃꯥꯟꯈ꯭ꯔꯦꯗ꯫ ꯅꯔꯥꯏꯕꯛꯇ ꯂꯨꯍꯣꯡ ꯐꯥꯜ ꯐꯝꯃꯨ ꯇꯝꯂꯝꯗ꯭ꯔꯕꯗꯤ ꯍꯣꯡꯗꯕ ꯐꯥꯎ ꯌꯥꯔꯤꯕ ꯖꯥꯠꯅꯤꯅꯦ꯫ ꯃꯗꯨꯅꯕꯨ ꯐꯔꯕꯅꯤ꯫ ꯑꯁ, ꯐꯔꯅꯤ ꯀꯀꯥ꯫ ꯅꯨꯄꯤꯗꯨꯕꯨ ꯃꯥꯒꯤ ꯅꯨꯡꯁꯤꯅꯖꯕꯒ ꯂꯩꯔꯗꯤ ꯆꯦꯟꯊꯣꯛꯈ꯭ꯔꯣ ꯍꯥꯏꯗꯅ ꯏꯇꯥꯎꯅ ꯑꯃꯨꯛꯇ ꯍꯥꯏꯕꯤꯔꯨꯆꯣ꯫ ꯑꯣ, ꯃꯗꯨꯁꯨ ꯅꯪꯒꯨꯝꯕꯅꯤ꯫ ꯍꯥ? ꯁꯥꯟꯇꯤ ꯍꯣꯏꯒꯗꯤ ꯄꯪꯂꯥꯞ ꯂꯥꯞꯅꯗꯦ ꯍꯥꯏꯕ꯭ꯔꯥ ꯀꯩꯅꯣ? ꯁꯥꯟꯇꯤꯗꯣ꯫ ꯑꯁ, ꯄꯜꯂꯨꯕ ꯌꯥꯗꯦꯅꯦ꯫ ꯏꯕꯨꯡꯉꯣ, ꯃꯥꯏ ꯅꯨꯄꯥꯗꯨꯒ ꯍꯟꯖꯤꯟꯅꯈ꯭ꯔꯦꯗꯅ꯫ ꯑꯣ꯫ ꯃꯇꯝ ꯈꯔ ꯋꯥꯔꯨꯔꯕꯁꯨ ꯍꯧꯖꯤꯛꯇꯤ ꯃꯄꯨꯔꯣꯏꯕꯒꯤ ꯅꯥꯛꯇ ꯅꯨꯡꯉꯥꯏꯅ ꯂꯩꯈ꯭ꯔꯦꯗꯣ꯫ ꯐꯔꯦ, ꯐꯔꯦ꯫ ꯃꯥꯅ ꯅꯪꯕꯨꯕ ꯑꯉꯥꯎꯕꯅꯦꯗꯅ ꯁꯣꯏꯗꯅ ꯁꯟꯗꯣꯔꯛꯄ ꯐꯥꯎ ꯌꯥꯔꯤꯕ ꯖꯥꯠꯅꯤ꯫ ꯃꯥꯒꯤ ꯃꯆꯥꯗꯨ ꯌꯥꯝ ꯆꯥꯎꯔꯦꯅꯦꯀꯣ꯫ ꯆꯥꯎꯔꯦ꯫ ꯑꯗꯣ ꯅꯪꯒꯤꯁꯨ ꯂꯨꯍꯣꯡꯂꯕ ꯇꯨꯡꯗ ꯅꯆꯥ ꯑꯗꯨꯝ ꯂꯩꯔꯛꯀꯅꯤ, ꯋꯥꯔꯨꯅꯨ ꯀꯩꯗꯧꯔꯒꯦ, ꯏꯇꯥꯎ? ꯑꯆꯨꯝꯕꯅꯤ꯫ ꯏꯆꯥ ꯍꯥꯏꯕꯗꯨ ꯃꯥ ꯑꯩ ꯅꯨꯡꯁꯤꯅꯔꯤꯉꯩꯗ ꯂꯧꯅ ꯂꯩꯅꯔꯝꯂꯕꯗꯤ ꯑꯩꯒꯤꯁꯨ ꯐꯅꯗꯤ ꯆꯥꯎꯔꯅꯤꯀꯣ, ꯏꯇꯥꯎ꯫ ꯑꯗꯨꯕꯨ ꯑꯗꯨꯕꯨ ꯀꯩꯗꯧꯔꯕ? ꯐꯔꯦꯁꯦ, ꯃꯁꯤ ꯇꯣꯛꯂꯁꯤ꯫ ꯑꯁ, ꯇꯣꯛꯄ ꯍꯥꯏꯕꯗꯨ ꯍꯥꯏꯔꯅꯨ, ꯏꯇꯥꯎ꯫ ꯇꯣꯛꯄ ꯇꯣꯛꯄꯅ ꯆꯤꯟꯗꯨꯡ ꯏꯟꯗꯨꯅ ꯁꯣꯏꯗꯅ ꯄꯨꯡꯇꯣꯛ ꯇꯣꯛꯈ꯭ꯔꯅꯤꯅꯦ꯫ ꯅꯪꯅ ꯋꯥꯈꯜ ꯂꯩꯇꯥꯐꯝ ꯈꯪꯗ꯭ꯔꯤꯕ, ꯄꯂꯦꯞꯐꯝ ꯈꯪꯗ꯭ꯔꯤꯕꯗꯣ, ꯅꯌꯨꯝ ꯍꯦꯛ ꯄꯥꯟꯕꯒꯅꯦ ꯒ꯭ꯌꯥꯟ ꯄꯣꯞ ꯇꯥꯒꯅꯤ꯫ ꯅꯄꯨꯟꯁꯤꯗꯣ ꯏꯪꯒꯗꯧꯔꯤꯕꯅꯤ, ꯅꯁꯛ ꯅꯆꯨꯒ ꯊꯣꯛꯀꯗꯧꯔꯤꯕ꯫ ꯅꯪꯅ ꯍꯥꯏꯁꯨ ꯍꯥꯏꯕꯅꯤ꯫ ꯁꯨꯝ ꯈꯜꯂꯗꯤ ꯃꯤ ꯑꯣꯏꯅ ꯄꯣꯛꯂꯒ ꯏꯆꯥ ꯑꯃ ꯐꯥꯎꯕ ꯍꯦꯛ ꯂꯩꯇ꯭ꯔꯕꯗꯤ ꯃꯄꯣꯛꯇꯨꯕꯨ꯫ ꯍꯣ ꯍꯣ, ꯑꯗꯨ ꯈꯜꯂꯣ ꯍꯥꯏꯕ꯫ ꯑꯗꯣꯝꯅ ꯈꯜꯂꯗꯤ ꯑꯁꯨꯛ ꯋꯥꯅꯒꯗ꯭ꯔꯗꯣ? ꯂꯨꯍꯣꯡꯕ, ꯌꯨꯝ ꯄꯥꯟꯕ ꯍꯥꯏꯕꯁꯦ ꯃꯤꯑꯣꯏꯕꯒꯤ ꯊꯥꯗꯣꯛꯄ ꯌꯥꯗ꯭ꯔꯕ ꯆꯠꯅꯕꯤꯅꯦ꯫ ꯅꯪ ꯑꯩꯅꯅꯦ ꯊꯨꯒꯥꯏꯕ ꯌꯥꯕ ꯅꯠꯇꯦ꯫ ꯏꯁꯣꯔꯅ ꯑꯩꯈꯣꯏ ꯃꯤꯑꯣꯏꯕꯗ ꯄꯤꯕꯤꯔꯝꯂꯕ ꯁꯤꯟꯊꯥꯅꯤ꯫ ꯀꯔꯤꯒꯤꯗꯃꯛꯇ? ꯇꯨꯡꯒꯤ ꯆꯥꯔꯣꯜ ꯁꯨꯔꯣꯜ, ꯃꯤꯔꯣꯜꯒꯤꯗꯃꯛ, ꯏꯆꯥꯒꯤꯗꯃꯛꯇꯅꯤꯅꯦ, ꯏꯇꯥꯎ꯫ ꯆꯨꯝꯃꯦ, ꯏꯇꯥꯎ꯫ ꯆꯨꯝꯃꯦ, ꯅꯪꯅ ꯍꯥꯏꯕꯗꯣ ꯑꯩ ꯌꯥꯔꯒꯦ꯫ ꯑꯩꯁꯨ ꯏꯆꯥꯒꯤꯗꯃꯛꯇ, ꯑꯩꯒꯤ ꯇꯨꯡꯒꯤ ꯄꯨꯟꯁꯤꯒꯤꯗꯃꯛꯇ ꯂꯨꯍꯣꯡꯗꯕ ꯌꯥꯗ꯭ꯔꯦ, ꯏꯇꯥꯎ꯫ ꯏꯇꯥꯎ, ꯑꯩ ꯂꯨꯍꯣꯡꯂꯒꯦ꯫ ꯑꯩ ꯂꯨꯍꯣꯡꯕ ꯌꯥꯔꯦ꯫ ꯏꯆꯥꯒꯤꯗꯃꯛ ꯑꯩ ꯂꯨꯍꯣꯡꯂꯒꯦ, ꯏꯇꯥꯎ꯫ ꯏꯇꯥꯎ꯫